ꯀꯨꯝꯖꯥ 2017 ꯑꯃꯗꯤ ꯀꯨꯝꯖꯥ 2018ꯗ ꯊꯣꯛꯈꯤꯕ ꯇꯣꯉꯥꯟ ꯇꯣꯉꯥꯟꯕ ꯊꯧꯗꯣꯛꯁꯤꯡꯗ ꯀꯣꯔꯠꯅ ꯃꯔꯥꯜ ꯂꯩꯔꯦ ꯍꯥꯏꯗꯨꯅ ꯄꯨꯟꯁꯤ ꯆꯨꯞꯄ ꯖꯦꯜꯗ ꯂꯩꯅꯅꯕꯒꯤ ꯊꯥꯗꯣꯛꯄꯤꯈ꯭ꯔꯕ ꯄ꯭ꯔꯤꯌꯥ ꯁꯦꯠ ꯑꯃꯗꯤ ꯍꯅꯨꯃꯥꯟ ꯖꯦꯜ ꯃꯅꯨꯡꯗ ꯂꯩꯅ ꯂꯩꯅ ꯅꯨꯡꯁꯤꯅꯔꯛꯄꯗꯒꯤ ꯌꯥꯝꯅ ꯑꯉꯛꯄ ꯃꯑꯣꯡꯗ ꯃꯈꯣꯏ ꯑꯅꯤꯕꯨ ꯂꯨꯍꯣꯡꯅꯕꯒꯤꯗꯃꯛ ꯔꯥꯖꯁꯊꯥꯟ ꯍꯥꯏ ꯀꯣꯔꯠꯅ ꯅꯨꯃꯤꯠ 15ꯅꯤꯒꯤ ꯄꯦꯔꯣꯜ ꯄꯤꯈꯤꯕꯒꯤ ꯀꯦꯁꯅꯤ꯫ ꯀꯣꯔꯠꯀꯤ ꯂꯧꯔꯛꯂꯤꯕ ꯗꯤꯁꯤꯖꯟ ꯑꯁꯤꯕꯨ ꯃꯥꯏꯀꯩ ꯀꯌꯥꯗꯒꯤ ꯌꯥꯅꯤꯡꯗꯕ ꯑꯃꯗꯤ ꯄꯦꯟꯗꯕ ꯀꯌꯥ ꯃꯔꯨꯝ ꯐꯣꯡꯗꯣꯛꯅꯈꯤ꯫ ꯀꯣꯔꯠꯀꯤ ꯗꯤꯁꯤꯖꯟ ꯑꯁꯤꯅ ꯚꯤꯛꯇꯤꯝ ꯐꯦꯃꯤꯂꯤ ꯑꯃꯗꯤ ꯂꯩꯈꯤꯗ꯭ꯔꯕ ꯊꯋꯥꯏꯁꯤꯡ ꯑꯗꯨꯗ ꯂꯪꯖꯕ ꯑꯣꯏꯅ ꯊꯣꯛꯂꯦ ꯍꯥꯏꯗꯨꯅ ꯄꯦꯟꯗꯕ ꯀꯌꯥ ꯁꯣꯁꯤꯌꯦꯜ ꯃꯦꯗꯤꯌꯥꯒꯤ ꯊꯣꯡꯗ ꯃꯤꯌꯥꯝꯅ ꯐꯣꯡꯗꯣꯛꯅꯈꯤ꯫ ꯄ꯭ꯔꯤꯌꯥ ꯁꯦꯠ ꯑꯃꯗꯤ ꯍꯅꯨꯃꯥꯟ ꯃꯈꯣꯏ ꯃꯈꯣꯏꯅ ꯀꯔꯝꯕ ꯊꯧꯗꯣꯛꯁꯤꯡ ꯂꯪꯖꯔꯨꯕꯒꯤꯗꯃꯛ, ꯆꯠꯊꯔꯨꯕꯒꯤꯗꯃꯛ ꯄꯨꯟꯁꯤ ꯆꯨꯞꯄ ꯖꯦꯜꯗ ꯂꯩꯅꯅꯕꯒꯤꯗꯃꯛ ꯀꯣꯔꯠꯅ ꯔꯥꯏ ꯇꯥꯈꯤꯕꯅꯣ ꯑꯃꯗꯤ ꯖꯦꯜ ꯃꯅꯨꯡꯗ ꯂꯩꯔꯕ ꯃꯇꯨꯡ ꯃꯈꯣꯏ ꯑꯅꯤ ꯃꯇꯧ ꯀꯔꯝꯅ ꯅꯨꯡꯁꯤꯅꯔꯛꯇꯨꯅ ꯄꯨꯟꯁꯤ ꯂꯩꯄꯨꯟ ꯁꯦꯝꯈꯤꯕꯅꯣ ꯍꯥꯏꯕꯗꯨ ꯋꯥꯔꯤ ꯑꯁꯤ ꯂꯣꯏꯕ ꯐꯥꯎꯕ ꯇꯥꯃꯤꯟꯅꯔꯒ ꯃꯌꯥꯝ ꯄꯨꯟꯅ ꯈꯪꯃꯤꯟꯅꯁꯤ꯫ ꯃꯌꯥꯝꯕꯨ ꯈꯨꯔꯨꯝꯖꯔꯤ꯫ BS6 ꯑꯞꯗꯦꯠꯅ ꯉꯁꯤꯁꯨ ꯑꯅꯧꯕ ꯀꯦꯁ ꯑꯃ ꯄꯨꯗꯨꯅ ꯂꯥꯛꯆꯔꯤ꯫ ꯆꯦꯅꯦꯜ ꯑꯁꯤꯕꯨ ꯉꯁꯤꯇ ꯅꯧꯅ ꯊꯦꯡꯅꯕꯤꯕ ꯌꯥꯎꯕꯤꯕ ꯇꯥꯔꯒꯗꯤ, ꯆꯦꯅꯦꯜ ꯑꯁꯤꯗ ꯊꯥꯒꯠꯂꯛꯄ ꯀ꯭ꯔꯥꯏꯝꯒ ꯃꯔꯤ ꯂꯩꯅꯕ ꯋꯥꯔꯤꯁꯤꯡ ꯇꯥꯕ ꯐꯪꯕꯤꯅꯕꯒꯤꯗꯃꯛ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯀꯃꯦꯟ, ꯁꯕꯁꯀ꯭ꯔꯥꯏꯕ ꯇꯧꯕꯤꯔꯝꯃꯨ꯫ ꯀꯦꯁ ꯑꯁꯤ ꯃꯤꯌꯥꯝꯗ ꯍꯦꯟꯅ ꯂꯧꯁꯤꯟꯕ ꯉꯝꯅꯅꯕ ꯄ꯭ꯔꯤꯌꯥꯅ ꯖꯦꯜꯗ ꯌꯧꯔꯛꯈꯤꯕꯒꯤ ꯋꯥꯔꯤ ꯃꯤꯌꯥꯝꯗ ꯍꯥꯟꯅ ꯊꯝꯖꯔꯤ꯫ ꯄ꯭ꯔꯤꯌꯥ ꯑꯁꯤ ꯔꯥꯖꯁꯊꯥꯟꯒꯤ ꯄꯥꯂꯤ ꯗꯤꯁꯇ꯭ꯔꯤꯛꯀꯤ ꯃꯅꯨꯡ ꯆꯟꯅ ꯂꯩꯔꯤꯕ ꯐꯥꯜꯅꯥ ꯍꯥꯏꯔꯤꯕ ꯃꯐꯝ ꯑꯁꯤꯗꯒꯤꯅꯤ꯫ ꯃꯆꯤꯟ ꯃꯅꯥꯎ ꯑꯍꯨꯝꯒꯤ ꯃꯅꯨꯡꯗ ꯄ꯭ꯔꯤꯌꯥꯅ ꯑꯍꯜꯅꯤ꯫ ꯑꯉꯥꯡ ꯑꯣꯏꯔꯤꯉꯩꯗꯒꯤ ꯍꯧꯅ ꯂꯥꯏꯔꯤꯛ ꯂꯥꯏꯁꯨꯗ ꯊꯋꯥꯏ ꯌꯥꯎꯖꯕꯤ, ꯁ꯭ꯀꯨꯜꯒꯤ ꯑꯦꯛꯖꯥꯝꯁꯤꯡꯗ ꯃꯃꯥꯟꯅꯕ ꯃꯃꯥꯟꯅꯕꯤꯁꯤꯡꯗꯒꯤ ꯃꯥꯔꯛ ꯌꯥꯝꯅ ꯋꯥꯡꯅ ꯐꯪꯗꯨꯅ ꯃꯤꯊꯣꯏ ꯃꯤꯍꯦꯜꯂꯛꯄꯤ ꯃꯍꯩꯔꯣꯏ ꯑꯃ ꯑꯣꯏꯅ ꯍꯧꯔꯛꯈꯤ꯫ ꯄ꯭ꯔꯤꯌꯥꯒꯤ ꯑꯄꯣꯛꯄ ꯑꯁꯣꯛ ꯒꯚꯔꯟꯃꯦꯟꯠ ꯀꯣꯂꯦꯖꯀꯤ ꯂꯦꯛꯆꯔꯅꯤ, ꯑꯗꯨꯒ ꯃꯃꯥꯁꯨ ꯑꯣꯖꯥꯅꯤ꯫ ꯄ꯭ꯔꯤꯌꯥꯒꯤ ꯃꯄꯨ ꯑꯁꯤꯁꯨ ꯄ꯭ꯔꯤꯟꯁꯤꯄꯥꯜ ꯑꯃꯅꯤ꯫ ꯃꯈꯣꯏꯒꯤ ꯏꯃꯨꯡ ꯃꯅꯨꯡꯒꯤ ꯕꯦꯛꯒ꯭ꯔꯥꯎꯟ ꯑꯁꯤ ꯅꯩꯅꯔꯨꯕ ꯃꯇꯝꯗ ꯄ꯭ꯔꯤꯌꯥꯒꯤ ꯏꯃꯨꯡ ꯑꯁꯤ ꯂꯥꯏꯔꯤꯛ ꯂꯥꯏꯁꯨꯒꯤ ꯃꯉꯥꯜ ꯅꯤꯡꯊꯤꯖꯅ ꯈꯪꯂꯕ ꯃꯤꯑꯣꯏꯁꯤꯡꯅꯤ꯫ ꯂꯥꯏꯔꯤꯛ ꯂꯥꯏꯁꯨ ꯅꯤꯡꯊꯤꯖꯅ ꯈꯪ ꯍꯩꯔꯕ ꯏꯃꯨꯡ ꯑꯃꯗꯒꯤ ꯍꯧꯔꯛꯄ ꯑꯣꯏꯕꯅ ꯄ꯭ꯔꯤꯌꯥꯁꯨ ꯀ꯭ꯂꯥꯁ 10ꯒꯤ ꯑꯦꯛꯖꯥꯝꯗ 82 PC ꯆꯠꯈꯤ, ꯑꯗꯨꯒ ꯀ꯭ꯂꯥꯁ 12ꯀꯤ ꯑꯦꯛꯖꯥꯝꯗꯅ 78 PC ꯆꯠꯈꯤ꯫ ꯀꯨꯝꯖꯥ 2011ꯗ ꯖꯣꯏꯄꯨꯔꯗ ꯃꯕꯣꯛꯀꯤ ꯃꯌꯨꯝꯗ ꯂꯩꯗꯨꯅ ꯄ꯭ꯔꯤꯌꯥ ꯃꯍꯥꯛꯀꯤ ꯃꯈꯥ ꯇꯥꯕ ꯃꯍꯩ ꯃꯁꯤꯡ ꯇꯝꯊꯔꯝꯃꯤ ꯑꯃꯁꯨꯡ ꯄ꯭ꯔꯤꯌꯥꯒꯤ ꯑꯦꯝ ꯏꯟ ꯂꯥꯏꯐ, ꯃꯍꯥꯛꯀꯤ ꯄꯨꯟꯁꯤꯒꯤ ꯄꯥꯟꯗꯝ ꯑꯁꯤꯁꯨ ꯄ꯭ꯔꯣꯐꯦꯁꯔ ꯑꯃ ꯑꯣꯏꯕꯅꯤ꯫ ꯄꯔꯤꯁꯀꯥꯔ ꯏꯟꯇꯔꯅꯦꯁꯅꯦꯜ ꯄ꯭ꯔꯥꯏꯚꯦꯠ ꯀꯣꯂꯦꯖꯇ ꯃꯍꯥꯛ ꯃꯤꯡ ꯆꯜꯂꯕ ꯃꯇꯨꯡꯗ ꯃꯍꯥꯛꯀꯤ ꯃꯍꯩ ꯃꯁꯤꯡ ꯇꯝꯊꯕ ꯍꯧꯔꯝꯃꯤ꯫ ꯑꯗꯨꯕꯨ ꯃꯍꯥꯛꯅ ꯂꯩꯔꯤꯕ ꯃꯕꯣꯛꯀꯤ ꯌꯨꯝ ꯑꯁꯤꯒ ꯀꯣꯂꯦꯖ ꯑꯁꯤꯒꯒꯤ ꯃꯔꯛꯇ ꯈꯔ ꯂꯥꯞꯅꯕꯅ ꯆꯠꯊꯣꯛ ꯆꯠꯁꯤꯟ ꯇꯧꯕ ꯃꯇꯝꯗ ꯈꯨꯗꯣꯡꯆꯥꯗꯕ ꯀꯌꯥ ꯃꯔꯨꯝ ꯃꯥꯌꯣꯛꯅꯔꯝꯃꯤ꯫ ꯏꯃꯨꯡ ꯃꯅꯨꯡ ꯋꯥ ꯇꯥꯅꯔꯕ ꯃꯇꯨꯡꯗ ꯃꯍꯥꯛꯀꯤ ꯂꯩꯐꯝ ꯑꯁꯤ ꯆꯠꯊꯣꯛ ꯆꯠꯁꯤꯟ ꯇꯧꯕ ꯃꯇꯝꯗ ꯈꯣꯡꯍꯥꯏ ꯆꯥꯅꯅꯕ ꯍꯥꯏꯗꯨꯅ ꯃꯦꯟ ꯁꯔꯕꯣꯔꯒꯤ ꯐ꯭ꯂꯦꯠ ꯑꯃꯗ ꯃꯍꯥꯛ ꯑꯁꯤ ꯂꯩꯔꯝꯃꯤ ꯑꯃꯁꯨꯡ ꯃꯐꯝ ꯑꯁꯤꯗ ꯂꯩꯗꯨꯅ ꯃꯍꯥꯛꯅ ꯄꯥꯝꯂꯤꯕ ꯄꯥꯟꯗꯝ ꯑꯗꯨ ꯐꯪꯅꯅꯕꯒꯤꯗꯃꯛ ꯃꯍꯩ ꯃꯁꯤꯡ ꯇꯝꯊꯕ ꯍꯧꯔꯛꯂꯝꯃꯤ꯫ ꯄ꯭ꯔꯤꯌꯥꯅ ꯄꯔꯤꯁꯀꯥꯔ ꯏꯟꯇꯔꯅꯦꯁꯅꯦꯜ ꯄ꯭ꯔꯥꯏꯚꯦꯠ ꯀꯣꯂꯦꯖ ꯑꯁꯤꯗ ꯇꯝꯂꯛꯄ ꯃꯇꯝꯗ ꯃꯍꯥꯛꯀꯤ ꯑꯅꯧꯕ ꯐ꯭ꯔꯦꯟ ꯁꯥꯔꯀꯜ ꯀꯌꯥ ꯃꯔꯨꯝ ꯊꯦꯡꯅꯔꯛꯈꯤ꯫ ꯃꯈꯣꯏꯁꯤꯡ ꯑꯗꯨꯗꯤ ꯁꯦꯟꯖꯥꯎ ꯄꯥꯏꯕ ꯏꯃꯨꯡ ꯃꯅꯨꯡꯒꯤ ꯃꯆꯥ ꯃꯁꯨꯁꯤꯡ ꯉꯥꯏꯍꯥꯛ ꯑꯣꯏꯔꯝꯃꯤ꯫ ꯃꯃꯥꯟꯅꯕ ꯃꯃꯥꯟꯅꯕꯤꯁꯤꯡ ꯑꯗꯨꯒꯤ ꯂꯛꯖꯔꯤꯌꯁ ꯂꯥꯏꯐꯁ꯭ꯇꯥꯏꯜꯁꯤꯡ ꯑꯗꯨꯗ ꯄ꯭ꯔꯤꯌꯥꯕꯨꯁꯨ ꯇꯞꯅ ꯇꯞꯅ ꯆꯤꯡꯁꯤꯜꯂꯛꯈꯤ꯫ ꯄ꯭ꯔꯤꯌꯥꯁꯨ ꯃꯃꯥꯟꯅꯕ ꯃꯃꯥꯟꯅꯕꯤꯁꯤꯡ ꯑꯁꯤꯒ ꯄꯥꯗꯨꯅ ꯀꯣꯂꯦꯖ ꯀꯥꯕꯒꯤ ꯅꯃꯥꯗ ꯀꯣꯏꯕ ꯂꯥꯡꯕ ꯀꯌꯥ ꯆꯠꯇꯨꯅ ꯉꯥꯎꯊꯣꯛꯇꯨꯅ ꯂꯩꯔꯝꯃꯤ꯫ ꯃꯁꯤꯗꯒꯤ ꯍꯦꯟꯗꯣꯛꯇꯨꯅ ꯃꯈꯣꯏꯅ ꯂꯩꯔꯤꯕ ꯃꯐꯝ ꯑꯁꯤ ꯊꯥꯗꯣꯛꯇꯨꯅ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯐꯥꯎꯕ ꯀꯣꯏꯕ ꯂꯥꯡꯕ ꯇꯧꯔꯝꯃꯤ꯫ ꯄ꯭ꯔꯤꯌꯥꯒꯤ ꯍꯣꯡꯂꯛꯂꯤꯕ ꯃꯑꯣꯡ ꯃꯇꯧꯁꯤꯡ ꯑꯁꯤ ꯃꯥꯒꯤ ꯃꯃꯥ ꯃꯄꯥ, ꯏꯃꯨꯡ ꯃꯅꯨꯡꯒꯤ ꯃꯤꯑꯣꯏꯁꯤꯡꯅꯗꯤ ꯄ꯭ꯔꯤꯌꯥꯒ ꯄꯨꯟꯅ ꯂꯩꯃꯤꯟꯅꯗꯕꯅ ꯈꯪꯕ ꯉꯝꯂꯝꯗꯦ꯫ ꯑꯃꯔꯣꯝꯗ ꯄ꯭ꯔꯤꯌꯥ ꯃꯍꯥꯛꯀꯤ ꯐ꯭ꯔꯦꯟ ꯁꯔꯀꯜꯁꯤꯡ ꯑꯁꯤꯒꯤ ꯃꯃꯥꯡꯗ ꯆꯥꯡ ꯇꯥꯗꯅꯕ ꯍꯣꯠꯅꯕ ꯃꯇꯝꯗ ꯁꯦꯜ ꯊꯨꯝꯒꯤ ꯄ꯭ꯔꯣꯕ꯭ꯂꯦꯝ ꯀꯌꯥ ꯃꯔꯨꯝ ꯂꯥꯛꯈꯤ꯫ ꯃꯍꯥꯛꯀꯤꯗꯃꯛ ꯃꯍꯥꯛꯀꯤ ꯏꯃꯨꯡ ꯃꯅꯨꯡꯅ ꯊꯥꯔꯛꯂꯤꯕ ꯁꯦꯟꯐꯝ ꯑꯁꯤ ꯊꯥꯗ ꯂꯨꯄꯥ 20,000 ꯈꯛꯇꯅꯤ꯫ ꯃꯁꯤꯅ ꯃꯦꯅꯦꯖ ꯇꯧꯕ ꯑꯁꯤ ꯃꯍꯥꯛ ꯉꯝꯂꯝꯗꯦ꯫ ꯐ꯭ꯔꯦꯟ ꯁꯔꯀꯜꯁꯤꯡ ꯑꯁꯤꯒ ꯂꯝꯕꯥ ꯇꯧꯅꯕ ꯉꯝꯅꯅꯕꯒꯤꯗꯃꯛ ꯃꯍꯥꯛꯀꯤ ꯏꯃꯨꯡ ꯃꯅꯨꯡꯅ ꯊꯥꯔꯛꯂꯤꯕ ꯁꯦꯟꯐꯝ ꯑꯁꯤꯗꯒꯤ ꯃꯁꯥꯅ ꯑꯣꯏꯅ ꯏꯟꯗꯤꯄꯦꯟꯗꯦꯟꯁ ꯑꯣꯏꯅ ꯁꯦꯜ ꯊꯨꯝ ꯇꯥꯅꯤꯡꯕꯒꯤ ꯋꯥꯈꯜ ꯄꯣꯛꯂꯛꯈꯤ꯫ ꯃꯁꯤꯅ ꯃꯔꯝ ꯑꯣꯏꯔꯒ ꯇꯣꯉꯥꯟ ꯇꯣꯉꯥꯟꯕ ꯖꯣꯕ ꯏꯟꯇꯔꯚ꯭ꯌꯨꯁꯤꯡ ꯀꯧꯔꯛꯄꯁꯤꯡ ꯃꯍꯥꯛꯅ ꯑꯥꯔꯇꯤꯀꯜꯁꯤꯡ ꯅ꯭ꯌꯨꯁꯄꯦꯄꯔꯁꯤꯡꯗꯒꯤ ꯌꯦꯡꯂꯝꯃꯤ꯫ ꯃꯍꯥꯛꯅ ꯑꯦꯄ꯭ꯂꯥꯏ ꯇꯧꯔꯨꯕ ꯃꯇꯝꯗ ꯃꯍꯥꯛ ꯀꯔꯤꯒꯨꯝꯕ ꯍꯤꯔꯝ ꯑꯃꯠꯇꯗ ꯃꯃꯥꯡꯗ ꯇꯝꯂꯛꯇꯕꯅ ꯃꯔꯝ ꯑꯣꯏꯔꯒ ꯃꯍꯥꯛꯀ ꯆꯥꯟꯅꯕ ꯊꯕꯛꯁꯤꯡ ꯐꯪꯂꯝꯗꯦ꯫ ꯃꯁꯤꯒꯤ ꯃꯈꯥ ꯇꯥꯔꯛꯄꯗ ꯃꯍꯥꯛꯅ ꯐ꯭ꯔꯦꯁꯔ ꯑꯣꯏꯅ ꯀꯧꯔꯛꯄ ꯖꯣꯕꯁꯤꯡ ꯃꯍꯥꯛ ꯑꯦꯄ꯭ꯂꯥꯏ ꯇꯧꯅꯅꯕ ꯍꯣꯠꯅꯔꯝꯃꯤ, ꯑꯗꯨꯕꯨ ꯃꯗꯨꯒꯤ ꯈꯨꯗꯣꯡꯆꯥꯕ ꯑꯗꯨ ꯃꯍꯥꯛ ꯐꯪꯈꯤꯗꯦ꯫ ꯑꯁꯤꯒꯨꯝꯕ ꯄ꯭ꯔꯤꯌꯥꯒꯤ ꯇꯥꯟꯖꯥ ꯑꯁꯤꯗ ꯗꯤꯛꯁꯟ ꯀꯝꯔꯥ ꯍꯥꯏꯔꯤꯕ ꯃꯍꯥꯛꯀꯤ ꯏꯍꯥꯟ ꯍꯥꯟꯅ ꯅꯨꯡꯁꯤ ꯂꯝꯕꯤꯗ ꯈꯣꯡꯗꯥꯔꯛꯈꯤꯕ ꯃꯤꯑꯣꯏ ꯑꯁꯤꯒ ꯊꯦꯡꯅꯈꯤ꯫ ꯗꯤꯛꯁꯟ ꯀꯝꯔꯥ ꯑꯁꯤ ꯃꯣꯗꯦꯂꯤꯡ ꯑꯃꯅꯤ, ꯑꯗꯨꯒ ꯃꯍꯥꯛꯀꯤ ꯂꯩꯐꯝ ꯑꯁꯤꯅ ꯏꯟꯗꯤꯔꯥ ꯀꯣꯂꯣꯅꯤ, ꯄꯥꯟꯗꯨꯄꯨꯔ, ꯁ꯭ꯔꯤ ꯒꯪꯒꯥꯅꯒꯔꯗꯒꯤꯅꯤ꯫ ꯄ꯭ꯔꯤꯌꯥ ꯑꯃꯗꯤ ꯗꯤꯛꯁꯟ ꯅꯨꯡꯁꯤ ꯂꯝꯕꯤꯗ ꯃꯇꯝ ꯈꯔ ꯈꯣꯡꯗꯥꯔꯛꯂꯕ ꯃꯇꯨꯡꯗ ꯃꯈꯣꯏ ꯑꯅꯤ ꯂꯤꯚ ꯏꯟ ꯔꯤꯂꯦꯁꯟꯁꯤꯞ ꯑꯣꯏꯅ ꯕꯖꯥꯖ ꯅꯒꯔꯒꯤ ꯐ꯭ꯂꯦꯠ ꯑꯃꯗ ꯃꯈꯣꯏ ꯑꯅꯤ ꯂꯩꯃꯤꯟꯅꯔꯛꯈꯤ꯫ ꯄ꯭ꯔꯤꯌꯥꯒꯤ ꯍꯣꯡꯂꯛꯂꯤꯕ ꯑꯃꯗꯤ ꯍꯧꯖꯤꯛ ꯑꯣꯏꯔꯤꯕ ꯐꯤꯕꯝ ꯑꯁꯤ ꯏꯃꯨꯡ ꯃꯅꯨꯡꯒꯤ ꯃꯥꯏꯀꯩꯗꯒꯤ ꯈꯪꯂꯛꯄꯗꯒꯤ ꯄ꯭ꯔꯤꯌꯥꯕꯨ ꯃꯍꯥꯛꯀꯤ ꯌꯨꯝꯗ ꯂꯥꯛꯅꯅꯕꯒꯤꯗꯃꯛ ꯍꯥꯏꯈꯤ꯫ ꯑꯗꯨꯕꯨ ꯄ꯭ꯔꯤꯌꯥꯅ ꯏꯃꯨꯡ ꯃꯅꯨꯡꯅ ꯍꯥꯏꯔꯛꯂꯤꯕ ꯋꯥꯐꯝ ꯑꯗꯨ ꯌꯥꯈꯤꯗꯦ꯫ ꯏꯃꯨꯡ ꯃꯅꯨꯡꯒꯤ ꯃꯥꯏꯀꯩꯗꯒꯤꯁꯨ ꯄ꯭ꯔꯤꯌꯥꯗ ꯊꯥ ꯈꯨꯗꯤꯡꯒꯤ ꯊꯥꯔꯛꯄ ꯂꯨꯄꯥ 20,000ꯒꯤ ꯁꯦꯟꯐꯝ ꯑꯗꯨꯁꯨ ꯏꯃꯨꯡ ꯃꯅꯨꯡꯅ ꯍꯥꯏꯕ ꯌꯥꯗꯦ ꯍꯥꯏꯗꯨꯅ ꯄ꯭ꯔꯤꯌꯥꯗ ꯊꯥꯔꯛꯈꯤꯗꯦ꯫ ꯇꯁꯦꯡꯅ ꯄ꯭ꯔꯤꯌꯥꯒꯤ ꯍꯣꯡꯂꯛꯂꯤꯕ ꯃꯑꯣꯡ ꯃꯇꯧꯁꯤꯡ ꯑꯁꯤꯅ ꯃꯔꯝ ꯑꯣꯏꯔꯒ ꯄ꯭ꯔꯤꯌꯥ ꯑꯃꯗꯤ ꯃꯍꯥꯛꯀꯤ ꯏꯃꯨꯡ ꯃꯅꯨꯡꯒꯤ ꯃꯤꯑꯣꯏꯁꯤꯡꯒ ꯂꯥꯞꯊꯣꯛꯅꯕꯒꯤ ꯃꯤꯀꯨꯞ ꯍꯥꯏꯕꯗꯨ ꯑꯣꯏꯔꯛꯈꯤ꯫ ꯏꯃꯨꯡ ꯃꯅꯨꯡꯅ ꯊꯥ ꯈꯨꯗꯤꯡꯒꯤ ꯊꯥꯔꯛꯄ ꯁꯦꯟꯐꯝ ꯂꯨꯄꯥ 20,000 ꯑꯁꯤ ꯊꯥꯔꯛꯈꯤꯗ꯭ꯔꯕ ꯃꯇꯨꯡꯗꯒꯤꯗꯤ ꯄ꯭ꯔꯤꯌꯥꯒꯤ ꯂꯩꯔꯤꯕ ꯄꯨꯟꯁꯤ ꯑꯁꯤꯗ ꯑꯃꯨꯛꯀ ꯍꯦꯟꯅꯁꯨ ꯐꯤꯕꯝ ꯁꯣꯛꯆꯤꯜꯂꯛꯈꯤ꯫ ꯃꯇꯥꯡ ꯑꯁꯤꯗ ꯁꯣꯁꯤꯌꯦꯜ ꯃꯦꯗꯤꯌꯥꯗ ꯑꯦꯗꯚꯔꯇꯤꯁꯃꯦꯟ ꯑꯃ ꯃꯍꯥꯛꯅ ꯊꯦꯡꯅꯈꯤ꯫ ꯑꯦꯗꯚꯔꯇꯤꯁꯃꯦꯟ ꯑꯗꯨꯒꯤ ꯈꯣꯡꯒꯨꯜ ꯃꯍꯥꯛꯅ ꯂꯤꯔꯝꯃꯤ, ꯑꯗꯨꯕꯨ ꯄ꯭ꯔꯤꯌꯥꯅ ꯊꯦꯡꯅꯔꯤꯕ ꯖꯣꯕ ꯑꯁꯤꯗꯤ ꯅꯨꯄꯤꯒꯤ ꯄꯨꯟꯁꯤꯕꯨ ꯃꯃꯜ ꯄꯤꯔꯒ ꯁꯥꯟꯅꯕ ꯑꯣꯏꯔꯝꯈꯤ꯫ ꯄ꯭ꯔꯤꯌꯥꯁꯨ ꯃꯍꯥꯛꯅ ꯇꯧꯒꯗꯧꯔꯤꯕ ꯊꯕꯛ ꯑꯗꯨ ꯈꯪꯂꯛꯄꯗꯒꯤ ꯃꯍꯥꯛ ꯑꯍꯥꯟꯕꯗꯗꯤ ꯌꯥꯔꯝꯗꯦ꯫ ꯃꯗꯨꯒꯤ ꯃꯇꯨꯡꯗ ꯄ꯭ꯔꯤꯌꯥꯗ ꯕꯤꯖꯤꯅꯦꯁ ꯇꯧꯔꯤꯕ ꯃꯤꯑꯣꯏꯁꯤꯡ ꯑꯗꯨꯅ ꯄ꯭ꯔꯤꯌꯥꯗ ꯋꯥꯐꯝ ꯑꯃꯈꯛ ꯍꯧꯗꯣꯛꯂꯝꯃꯤ, ꯃꯗꯨꯗꯤ ꯃꯤꯗꯜ ꯀ꯭ꯂꯥꯁꯇ ꯂꯩꯔꯤꯕ ꯁꯦꯜ ꯇꯥꯅꯤꯡꯕ ꯅꯨꯄꯤ ꯃꯆꯥꯁꯤꯡꯕꯨ ꯊꯤꯅꯅꯕ ꯍꯥꯏꯔꯝꯃꯤ꯫ ꯑꯗꯨꯒ ꯃꯍꯥꯛꯅ ꯊꯤꯔꯛꯂꯤꯕ ꯅꯨꯄꯤꯁꯤꯡ ꯑꯗꯨꯅ ꯃꯈꯣꯏꯒꯤ ꯊꯕꯛ ꯑꯁꯤꯗ ꯌꯥꯎꯔꯕꯗꯤ ꯃꯥꯒꯤꯁꯨ ꯄꯥꯔꯁꯦꯟꯇꯦꯖ ꯄꯤꯒꯅꯤ ꯍꯥꯏꯈꯤ꯫ ꯑꯁꯨꯝꯅ ꯄ꯭ꯔꯤꯌꯥ ꯐꯠꯇꯕꯒꯤ ꯂꯝꯕꯤ ꯑꯁꯤꯗ ꯈꯣꯡꯗꯥꯔꯛꯈꯤ꯫ ꯄ꯭ꯔꯤꯌꯥ ꯃꯍꯥꯛꯀꯤ ꯄꯨꯟꯁꯤ ꯑꯁꯤ ꯌꯥꯝꯅ ꯂꯛꯖꯔꯤꯌꯁ ꯑꯣꯏꯕ ꯂꯥꯏꯐ ꯁ꯭ꯇꯥꯏꯜ, ꯑꯇꯥꯡꯕ ꯍꯣꯇꯦꯜ, ꯑꯇꯥꯡꯕ ꯌꯨ, ꯑꯇꯥꯡꯕ ꯄꯔꯐ꯭ꯌꯨꯝ, ꯁꯦꯠꯅ ꯆꯥꯅꯕ ꯐꯤꯔꯣꯜ ꯈꯨꯗꯤꯡꯃꯛ ꯑꯁꯤ ꯌꯥꯝꯅ ꯃꯃꯜ ꯇꯥꯡꯕꯁꯤꯡ ꯁꯤꯖꯤꯟꯅꯔꯝꯃꯤ꯫ ꯍꯥꯏꯔꯤꯕꯁꯤꯡ ꯑꯁꯤ ꯃꯦꯅꯦꯖ ꯇꯧꯅꯕ ꯍꯣꯠꯅꯔꯛꯄ ꯃꯇꯝꯗ ꯃꯍꯥꯛ ꯑꯔꯥꯟꯕ ꯄꯥꯝꯕꯩ ꯀꯌꯥ ꯃꯔꯨꯝꯁꯨ ꯃꯍꯥꯛꯅ ꯆꯠꯊꯈꯤ꯫ ꯗꯦꯇꯤꯡ ꯑꯦꯞꯁ ꯑꯃ ꯑꯣꯏꯔꯤꯕ ꯇꯤꯟꯗꯔ ꯑꯁꯤꯒꯤ ꯃꯇꯦꯡꯗꯒꯤ ꯏꯟꯈꯠꯂꯛꯄ ꯑꯃꯗꯤ ꯁꯦꯜ ꯊꯨꯝ ꯄꯥꯏꯈꯠꯂꯛꯄ ꯅꯨꯄꯥ ꯅꯍꯥꯁꯤꯡ ꯑꯁꯤꯕꯨ ꯃꯥꯒꯤ ꯁꯨꯝꯍꯠꯂꯕ ꯃꯥꯏꯊꯣꯡ ꯑꯁꯤꯒꯤ ꯂꯥꯡꯗ ꯅꯨꯄꯥ ꯅꯍꯥ ꯀꯌꯥ ꯃꯔꯨꯝꯁꯨ ꯃꯥꯒꯤ ꯂꯥꯡꯗ ꯊꯨꯔꯝꯃꯤ꯫ ꯗꯦꯇꯤꯡ ꯑꯦꯞꯁ ꯑꯁꯤꯒꯤ ꯈꯨꯠꯊꯥꯡꯗ ꯃꯍꯥꯛꯅ ꯄꯩꯁꯥ ꯇꯥꯟꯕꯗ ꯊꯣꯛꯀꯗꯕ ꯃꯤꯑꯣꯏꯁꯤꯡ ꯑꯁꯤ ꯈꯟ ꯈꯟꯗꯨꯅ ꯃꯍꯥꯛꯅ ꯅꯨꯡꯁꯤ ꯂꯝꯕꯤꯗ ꯈꯣꯡꯗꯥꯔꯛꯈꯤ꯫ ꯑꯗꯨꯒꯤ ꯃꯇꯨꯡꯗ ꯑꯣꯟꯂꯥꯏꯟꯒꯤ ꯈꯨꯠꯊꯥꯡꯗ ꯃꯈꯣꯏꯁꯤꯡ ꯑꯗꯨꯒ ꯁꯦꯛꯁꯨꯑꯦꯜꯒꯤ ꯑꯣꯏꯕ ꯃꯔꯤꯁꯤꯡ ꯂꯩꯅꯔꯝꯃꯤ꯫ ꯍꯥꯏꯔꯤꯕ ꯄꯨꯝꯕ ꯄ꯭ꯔꯤꯌꯥꯅ ꯔꯦꯀꯣꯔꯗ ꯇꯧꯗꯨꯅ ꯃꯇꯝ ꯈꯔ ꯊꯝꯂꯕ ꯃꯇꯨꯡꯗ ꯅꯨꯄꯥꯁꯤꯡ ꯑꯁꯤꯗ ꯑꯣꯟꯁꯤꯜꯂꯛꯇꯨꯅ ꯃꯈꯣꯏꯒꯤ ꯚꯤꯗꯤꯑꯣꯁꯤꯡ ꯑꯁꯤ ꯁꯣꯁꯤꯌꯦꯜ ꯃꯦꯗꯤꯌꯥꯗ ꯊꯥꯗꯣꯛꯀꯅꯤ, ꯊꯥꯗꯣꯛꯇꯅꯕꯒꯤꯗꯃꯛ ꯚꯤꯗꯤꯑꯣ ꯑꯁꯤ ꯀꯛꯅꯅꯕꯒꯤꯗꯃꯛ ꯁꯦꯜ ꯄꯤꯅꯅꯕꯒꯤꯗꯃꯛ ꯍꯥꯏꯔꯝꯃꯤ꯫ ꯑꯁꯨꯝꯅ ꯏꯔꯥꯏ ꯂꯥꯏꯅ ꯄ꯭ꯔꯤꯌꯥꯅ ꯅꯨꯄꯥꯁꯤꯡ ꯑꯁꯤꯕꯨ ꯃꯥꯒꯤ ꯁꯨꯝꯍꯠꯄ, ꯅꯤꯡꯊꯤꯖꯔꯕ ꯈꯣꯏꯊꯨꯝꯂꯕ ꯋꯥꯍꯩꯁꯤꯡ ꯑꯁꯤꯒꯤ ꯂꯥꯡꯗ ꯑꯍꯥꯟꯕꯗ ꯇꯨꯍꯟꯗꯨꯅ ꯃꯍꯥꯛꯀꯤ ꯆꯀ꯭ꯔꯕ꯭ꯌꯨꯍ ꯃꯅꯨꯡꯗ ꯅꯨꯄꯥꯁꯤꯡ ꯑꯁꯤꯕꯨ ꯅꯥꯟꯊꯣꯛꯄ ꯉꯝꯗꯅꯕꯒꯤꯗꯃꯛ ꯃꯍꯥꯛꯅ ꯆꯤꯡꯁꯤꯜꯂꯤ꯫ ꯄ꯭ꯔꯤꯌꯥꯅ ꯊꯧꯗꯣꯛ ꯑꯁꯤ ꯅꯍꯥ 100ꯒꯤ ꯃꯊꯛꯇ ꯆꯠꯊꯈꯤ ꯍꯥꯏꯕꯁꯤ ꯈꯪꯕ ꯉꯝꯈꯤ꯫ ꯑꯃꯔꯣꯝꯗ ꯄ꯭ꯔꯤꯌꯥ ꯍꯨꯔꯥꯟꯕ ꯑꯃꯗꯤ ꯃꯤꯒꯤ ATMꯁꯤꯡ ꯁꯒꯨꯟ ꯇꯧꯔꯨꯕꯒꯤꯗꯃꯛ ꯖꯦꯜꯗ ꯂꯩꯔꯨꯔꯕ ꯅꯨꯄꯤ ꯑꯃꯁꯨꯅꯤ꯫ ꯑꯗꯨꯕꯨ ꯃꯍꯥꯛꯅ ꯖꯦꯜꯗꯒꯤ ꯊꯣꯔꯛꯄꯒꯁꯨ ꯃꯍꯥꯛꯅ ꯆꯠꯊꯔꯤꯕ ꯕꯤꯖꯤꯅꯦꯁ ꯑꯁꯤꯗꯤ ꯑꯁꯨꯝ ꯆꯠꯊꯔꯛꯂꯝꯃꯤ꯫ ꯗꯦꯇꯤꯡ ꯑꯦꯞꯁ ꯑꯣꯏꯔꯤꯕ ꯇꯤꯟꯗꯔ ꯑꯁꯤꯒꯤ ꯈꯨꯠꯊꯥꯡꯗ ꯍꯧꯈꯤꯕ ꯀꯨꯝꯖꯥ 2018ꯒꯤ ꯐꯦꯕ꯭ꯔꯨꯋꯥꯔꯤ ꯊꯥꯗ ꯗꯨꯁꯟ ꯁꯔꯃ ꯍꯥꯏꯔꯤꯕ ꯅꯨꯄꯥ ꯑꯁꯤꯒ ꯃꯍꯥꯛꯀ ꯊꯦꯡꯅꯈꯤ꯫ ꯗꯨꯁꯟ ꯁꯔꯃꯁꯨ ꯗꯦꯇꯤꯡ ꯑꯦꯞꯁ ꯑꯁꯤꯗ ꯃꯍꯥꯛꯀꯤ ꯐꯦꯛ ꯑꯦꯀꯥꯎꯟ ꯑꯃ ꯍꯥꯡꯗꯨꯅ ꯃꯍꯥꯛ ꯑꯁꯤ ꯕꯤꯕꯥꯟ ꯀꯣꯍꯂꯤ ꯑꯗꯨꯒ ꯕꯤꯖꯤꯅꯦꯁꯃꯦꯟ ꯑꯃꯅꯤ ꯍꯥꯏꯗꯨꯅ ꯐꯣꯡꯗꯣꯛꯂꯝꯃꯤ꯫ ꯑꯃꯔꯣꯝꯗ ꯄ꯭ꯔꯤꯌꯥꯅꯁꯨ ꯐꯦꯛ ꯑꯦꯀꯥꯎꯟ ꯑꯁꯤꯗ ꯌꯦꯡꯕ ꯃꯇꯝꯗ ꯗꯨꯁꯟ ꯑꯁꯤ ꯕꯤꯖꯤꯅꯦꯁ ꯇꯧꯕ, ꯁꯦꯜ ꯊꯨꯝ ꯌꯥꯝꯅ ꯄꯥꯏꯕ ꯃꯤꯁꯛ ꯑꯃ ꯑꯣꯏꯅ ꯄ꯭ꯔꯤꯌꯥꯅ ꯈꯟꯈꯤ꯫ ꯃꯁꯤꯒꯤ ꯃꯈꯥ ꯇꯥꯔꯛꯄꯗ ꯄ꯭ꯔꯤꯌꯥ ꯑꯃꯗꯤ ꯗꯨꯁꯟ ꯃꯈꯣꯏ ꯑꯅꯤ ꯅꯨꯡꯁꯤ ꯂꯝꯕꯤꯗ ꯈꯣꯡꯗꯥꯔꯛꯈꯤ꯫ ꯃꯇꯥꯡ ꯑꯁꯤꯗ ꯂꯥꯏꯐ ꯄꯥꯔꯠꯅꯔ ꯑꯣꯏꯅ ꯂꯩꯃꯤꯟꯅꯔꯤꯕ ꯗꯤꯛꯁꯟ ꯀꯃꯔꯥ ꯑꯁꯤ ꯃꯤꯒꯤ ꯌꯥꯝꯂꯕ ꯁꯦꯟꯐꯝ ꯑꯃꯈꯛ ꯁꯤꯡꯗꯕ ꯌꯥꯗꯕꯒꯤ ꯃꯍꯥꯛ ꯑꯁꯤ ꯃꯊꯥ ꯌꯥꯝꯅ ꯁꯥꯔꯝꯃꯤ꯫ ꯃꯇꯥꯡ ꯑꯗꯨꯗ ꯄ꯭ꯔꯤꯌꯥꯅ ꯃꯍꯥꯛꯀ ꯂꯥꯏꯚ ꯏꯟ ꯄꯥꯔꯠꯅꯔ ꯑꯣꯏꯅ ꯂꯩꯃꯤꯟꯅꯔꯤꯕ ꯗꯤꯛꯁꯟ ꯑꯁꯤꯗ ꯋꯥꯐꯝ ꯑꯃꯈꯛ ꯍꯧꯗꯣꯛꯂꯝꯃꯤ, ꯃꯗꯨꯗꯤ ꯃꯍꯥꯛꯀ ꯇꯤꯟꯗꯔ ꯑꯦꯞꯁ ꯑꯁꯤꯒꯤ ꯈꯨꯠꯊꯥꯡꯗ ꯈꯪꯅꯔꯤꯕ ꯗꯨꯁꯟ ꯑꯁꯤ ꯁꯦꯜ ꯊꯨꯝ ꯄꯥꯏꯕ ꯕꯤꯖꯤꯅꯦꯁꯃꯦꯟ ꯑꯃꯅꯤ꯫ ꯑꯗꯨꯅ ꯃꯍꯥꯛ ꯑꯁꯤ ꯎꯅꯁꯤ ꯍꯥꯏꯗꯨꯅ ꯃꯍꯥꯛꯀꯤ ꯐ꯭ꯂꯦꯠ ꯑꯁꯤꯗ ꯀꯧꯔꯕ ꯃꯇꯨꯡꯗ ꯃꯍꯥꯛꯄꯨ ꯐꯥꯖꯤꯟꯗꯨꯅ ꯔꯦꯟꯁꯝ ꯇꯥꯜꯂꯒ ꯃꯉꯣꯟꯗꯒꯤ ꯑꯩꯈꯣꯏꯒꯤ ꯗꯔꯀꯥꯔ ꯑꯣꯏꯔꯤꯕ ꯁꯦꯟꯐꯝ ꯑꯁꯤ ꯂꯧꯔꯁꯤ ꯍꯥꯏꯗꯨꯅ ꯍꯥꯏꯔꯝꯃꯤ꯫ ꯄ꯭ꯔꯤꯌꯥꯅ ꯍꯧꯗꯣꯛꯂꯤꯕ ꯋꯥꯐꯝ ꯑꯁꯤ ꯗꯤꯛꯁꯟꯁꯨ ꯁꯦꯜ ꯊꯨꯝꯒꯤ ꯄ꯭ꯔꯣꯕ꯭ꯂꯦꯝ ꯌꯥꯝꯅ ꯂꯩꯕꯅ ꯃꯔꯝ ꯑꯣꯏꯔꯒ ꯄ꯭ꯔꯤꯌꯥꯒꯤ ꯋꯥꯐꯝ ꯑꯁꯤ ꯃꯍꯥꯛꯅ ꯌꯥꯔꯝꯃꯤ꯫ ꯑꯁꯨꯝꯅ ꯍꯧꯈꯤꯕ ꯀꯨꯝꯖꯥ 2018ꯒꯤ ꯃꯦꯒꯤ ꯇꯥꯡ 2 ꯑꯁꯤꯗ ꯄ꯭ꯔꯤꯌꯥꯅ ꯗꯨꯁ꯭ꯌꯟꯕꯨ ꯃꯍꯥꯛꯀꯤ ꯂꯩꯐꯝ ꯑꯣꯏꯔꯤꯕ ꯕꯖꯥꯖ ꯅꯒꯔꯒꯤ ꯐ꯭ꯂꯦꯠ ꯑꯁꯤꯗ ꯂꯥꯛꯅꯅꯕꯒꯤꯗꯃꯛ ꯍꯥꯏꯔꯝꯃꯤ꯫ ꯑꯃꯔꯣꯝꯗ ꯗꯨꯁ꯭ꯌꯟꯁꯨ ꯄ꯭ꯔꯤꯌꯥ ꯎꯅꯅꯕꯒꯤꯗꯃꯛ ꯃꯥꯒꯤ ꯅꯨꯄꯤ ꯑꯃꯗꯤ ꯃꯍꯥꯛꯀꯤ ꯏꯃꯨꯡ ꯃꯅꯨꯡꯒꯤ ꯃꯤꯑꯣꯏꯁꯤꯡꯗ ꯃꯈꯣꯏꯒꯤ ꯕꯤꯖꯤꯅꯦꯁꯇ ꯁꯤꯖꯤꯟꯅꯔꯤꯕ ꯒꯥꯔꯤꯁꯤꯡ ꯑꯗꯨ ꯄꯨꯂꯤꯁꯅ ꯐꯥꯖꯤꯟꯗꯨꯅ ꯂꯩꯈ꯭ꯔꯦ, ꯑꯗꯨꯅ ꯃꯍꯥꯛ ꯂꯧꯊꯣꯛꯄ ꯆꯠꯂꯨꯈꯤꯒꯦ ꯍꯥꯏꯔꯒ ꯃꯌꯨꯝꯗꯒꯤ ꯃꯍꯥꯛ ꯊꯣꯔꯛꯈꯤ꯫ ꯗꯨꯁ꯭ꯌꯟꯅ ꯄ꯭ꯔꯤꯌꯥꯅ ꯍꯥꯏꯔꯛꯄ ꯐ꯭ꯂꯦꯠ ꯑꯁꯤꯗ ꯍꯦꯛ ꯌꯧꯔꯛꯄꯒ ꯍꯥꯟꯅꯗꯒꯤ ꯍꯧꯗꯨꯅ ꯄ꯭ꯂꯥꯟ ꯇꯧꯗꯨꯅ ꯂꯩꯔꯤꯕ ꯄ꯭ꯔꯤꯌꯥ, ꯗꯤꯛꯁꯟ ꯑꯃꯗꯤ ꯂꯛꯁ꯭ꯌꯥ ꯋꯥꯂꯤꯌꯥ ꯃꯈꯣꯏ ꯑꯍꯨꯝ ꯆꯪꯗꯨꯅ ꯗꯨꯁ꯭ꯌꯟꯕꯨ ꯐꯥꯔꯝꯃꯤ꯫ ꯄ꯭ꯔꯤꯌꯥꯅ ꯗꯨꯁ꯭ꯌꯟꯗ ꯙꯝꯀꯥ ꯇꯧꯗꯨꯅ ꯃꯌꯨꯝꯗ ꯀꯣꯜ ꯇꯧꯗꯨꯅ ꯃꯥꯒꯤ ꯑꯦꯀꯥꯎꯟꯗ ꯂꯨꯄꯥ ꯂꯥꯈ 10 ꯀꯥꯞꯄꯛꯅꯕ ꯍꯥꯏꯌꯨ ꯍꯥꯏꯗꯨꯅ ꯍꯥꯏꯔꯝꯃꯤ꯫ ꯗꯨꯁ꯭ꯌꯟꯁꯨ ꯄꯥꯈꯠꯇꯨꯅ ꯃꯍꯥꯛꯀꯤ ꯑꯄꯣꯛꯄ ꯃꯄꯥꯗ ꯀꯣꯜ ꯇꯧꯗꯨꯅ ꯃꯥꯒꯤ ꯑꯦꯀꯥꯎꯟꯗ ꯂꯨꯄꯥ ꯂꯥꯈ 10 ꯀꯥꯞꯄꯛꯇꯨꯅ ꯃꯥꯕꯨ ꯀꯟꯕꯤꯌꯨ ꯍꯥꯏꯗꯨꯅ ꯍꯥꯏꯔꯝꯃꯤ꯫ ꯗꯨꯁ꯭ꯌꯟꯅ ꯃꯄꯥꯕꯨꯡꯗ ꯋꯥꯐꯝ ꯑꯗꯨ ꯍꯦꯛ ꯍꯥꯏꯕ ꯂꯣꯏꯕꯒ ꯗꯨꯁ꯭ꯌꯟꯒꯤ ꯑꯄꯣꯛꯄꯗ ꯃꯈꯥ ꯇꯥꯅ ꯍꯥꯏꯔꯛꯂꯝꯃꯤ꯫ ꯗꯨꯁ꯭ꯌꯟꯒꯤ ꯑꯄꯣꯛꯄꯗ ꯂꯨꯄꯥ ꯂꯥꯈ 10 ꯗꯨꯁ꯭ꯌꯟꯒꯤ ꯑꯦꯀꯥꯎꯟꯗ ꯊꯥꯔꯛꯀꯗꯕꯅꯤ꯫ ꯀꯔꯤꯒꯨꯝꯕ ꯍꯥꯏꯔꯤꯕ ꯂꯨꯄꯥ ꯂꯥꯈ 10 ꯑꯗꯨ ꯊꯥꯔꯛꯇꯕ ꯇꯥꯔꯒꯗꯤ ꯗꯨꯁ꯭ꯌꯟꯕꯨ ꯍꯥꯠꯂꯒꯅꯤ ꯍꯥꯏꯗꯨꯅ ꯐꯣꯡꯗꯣꯛꯂꯝꯃꯤ꯫ ꯃꯗꯨꯗ ꯗꯨꯁ꯭ꯌꯟꯒꯤ ꯑꯄꯣꯛꯄꯅ ꯃꯍꯥꯛꯇꯤ ꯑꯗꯨꯛ ꯌꯥꯝꯕ ꯁꯦꯟꯐꯝ ꯑꯗꯨꯗꯤ ꯃꯍꯥꯛꯇꯤ ꯈꯨꯗꯛ ꯑꯁꯤꯗ ꯀꯗꯥꯏꯗꯒꯤ ꯂꯧꯔꯨꯅꯤ ꯍꯥꯏꯗꯨꯅ ꯍꯥꯏꯔꯝꯃꯤ꯫ ꯑꯗꯨꯕꯨ ꯐꯣꯟ ꯑꯗꯨ ꯄ꯭ꯔꯤꯌꯥꯗ ꯀꯛꯈꯤ꯫ ꯃꯁꯤꯒꯤ ꯃꯇꯨꯡ ꯗꯨꯁ꯭ꯌꯟꯒꯤ ꯑꯄꯣꯛꯄꯅ ꯅꯨꯃꯤꯠ ꯑꯁꯤꯒꯤ ꯅꯨꯡꯊꯤꯜꯒꯤ ꯄꯨꯡ 4ꯔꯣꯝ ꯇꯥꯔꯛꯄ ꯃꯇꯝ ꯑꯁꯤꯗ ꯗꯨꯁ꯭ꯌꯟꯒꯤ ꯑꯦꯀꯥꯎꯟꯗ ꯂꯨꯄꯥ ꯂꯥꯈ 3 ꯀꯥꯞꯂꯛꯈꯤ꯫ ꯄ꯭ꯔꯤꯌꯥꯅ ꯗꯨꯁ꯭ꯌꯟꯗꯒꯤ ꯃꯍꯥꯛꯀꯤ ATM ꯑꯃꯗꯤ ꯄꯤꯟ ꯑꯗꯨ ꯂꯧꯔꯕ ꯃꯇꯨꯡꯗ ꯂꯨꯄꯥ 20,000 ꯑꯍꯥꯟꯕ ꯑꯣꯏꯅ ꯃꯅꯥꯛ ꯅꯛꯄ ATM booth ꯑꯃꯗꯒꯤ ꯂꯧꯊꯣꯛꯈꯤ꯫ ꯄ꯭ꯔꯤꯌꯥ, ꯗꯤꯛꯁꯟ ꯑꯃꯗꯤ ꯂꯛꯁ꯭ꯌꯥ ꯃꯈꯣꯏ ꯂꯨꯄꯥ ꯂꯥꯈ 10ꯃꯛ ꯐꯪꯗꯕ ꯇꯥꯔꯒꯁꯨ ꯂꯨꯄꯥ ꯂꯥꯈ 3 ꯑꯁꯤ ꯐꯪꯂꯕꯅꯤꯅ ꯗꯨꯁ꯭ꯌꯟꯕꯨ ꯊꯥꯗꯣꯛꯂꯁꯤ ꯍꯥꯏꯗꯨꯅ ꯍꯥꯏꯅꯔꯝꯃꯤ꯫ ꯑꯗꯨꯕꯨ ꯀꯔꯤꯒꯨꯝꯕ ꯗꯨꯁ꯭ꯌꯟꯅ ꯃꯈꯣꯏꯒꯤ ꯃꯐꯝ ꯑꯁꯤꯗꯒꯤ ꯍꯤꯡꯅ ꯊꯣꯛꯈꯤꯕ ꯇꯥꯔꯕꯗꯤ ꯄꯨꯂꯤꯁꯇ ꯄꯥꯎ ꯄꯤꯗꯨꯅ ꯃꯈꯣꯏꯕꯨ ꯂꯣꯏꯅ ꯐꯥꯔꯒꯅꯤ ꯍꯥꯏꯕꯒꯤ ꯑꯀꯤꯕ ꯑꯃꯁꯨ ꯃꯈꯣꯏꯗ ꯐꯥꯎꯔꯝꯃꯤ꯫ ꯃꯁꯤꯅ ꯃꯔꯝ ꯑꯣꯏꯔꯒ ꯗꯨꯁ꯭ꯌꯟꯕꯨ ꯃꯈꯣꯏꯅ ꯍꯥꯠꯂꯁꯤ ꯍꯥꯏꯗꯨꯅ ꯂꯦꯞꯅꯈꯤ꯫ ꯑꯁꯨꯝꯅ ꯗꯤꯛꯁꯟꯅ ꯗꯨꯁ꯭ꯌꯟꯕꯨ ꯃꯣꯟ ꯅꯝꯗꯨꯅ ꯍꯥꯠꯈꯤ ꯑꯃꯁꯨꯡ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨꯕꯨ ꯇ꯭ꯔꯣꯂꯤ ꯕꯦꯒ ꯑꯃꯒꯤ ꯃꯅꯨꯡꯗ ꯃꯈꯨꯠ ꯃꯁꯥ ꯆꯦꯖꯦꯠꯅ ꯄꯨꯟꯁꯤꯜꯂꯕ ꯃꯇꯨꯡꯗ ꯍꯥꯞꯆꯤꯜꯂꯝꯃꯤ꯫ ꯃꯃꯥꯏꯒꯤ ꯁꯛꯐꯝ ꯑꯗꯨ ꯍꯦꯛ ꯌꯦꯡꯕ ꯃꯇꯝꯗ ꯃꯁꯛ ꯈꯪꯗꯅꯕꯒꯤꯗꯃꯛ ꯊꯥꯡꯅ ꯁꯤꯡꯀꯨꯞ ꯁꯥꯅ ꯂꯦꯜꯂꯝꯃꯤ꯫ ꯅꯨꯃꯤꯠ ꯑꯁꯤꯒꯤ ꯅꯨꯃꯤꯗꯥꯡꯒꯤ ꯄꯨꯡ 11 ꯃꯤꯆꯤꯛ ꯃꯤꯔꯥꯎꯈꯣꯜ ꯇꯥꯗ꯭ꯔꯕ ꯃꯇꯝ ꯑꯁꯤꯗ ꯗꯤꯛꯁꯟꯒꯤ ꯑꯥꯏ-10 ꯑꯃꯗ ꯗꯨꯏꯁꯟꯒꯤ ꯊꯋꯥꯏ ꯌꯥꯎꯗ꯭ꯔꯕ ꯍꯛꯆꯥꯡ ꯑꯗꯨ ꯄꯨꯗꯨꯅ ꯂꯥꯛꯂꯕ ꯃꯇꯨꯡ ꯑꯃꯔ ꯍꯤꯜꯁꯀꯤ ꯃꯤ ꯌꯥꯝꯅ ꯇꯥꯟꯅꯗꯕ ꯃꯐꯝ ꯑꯃꯗ ꯗꯨꯏꯁꯟꯒꯤ ꯊꯋꯥꯏ ꯌꯥꯎꯗ꯭ꯔꯕ ꯍꯛꯆꯥꯡ ꯑꯗꯨ ꯇ꯭ꯔꯣꯂꯤ ꯕꯦꯒ ꯑꯃꯒꯤ ꯃꯅꯨꯡꯗ ꯍꯥꯞꯇꯨꯅ ꯊꯝꯂꯝꯈꯤ꯫ ꯗꯨꯏꯁꯟꯒꯤ ꯏꯃꯨꯡ ꯃꯅꯨꯡꯅ ꯗꯨꯏꯁꯟꯗ ꯀꯣꯜ ꯇꯧꯕ ꯃꯇꯝꯗꯁꯨ ꯁ꯭ꯋꯤꯆ ꯑꯣꯐ ꯂꯩꯈꯤ꯫ ꯃꯁꯤꯗꯒꯤ ꯗꯨꯏꯁꯟꯒꯤ ꯏꯃꯨꯡ ꯃꯅꯨꯡꯅ ꯖꯣꯠꯋꯥꯇꯥ ꯄꯨꯂꯤꯁ ꯁ꯭ꯇꯦꯁꯟꯗ ꯂꯥꯛꯇꯨꯅ ꯊꯧꯗꯣꯛ ꯑꯁꯤꯒꯤ ꯃꯇꯥꯡꯗ ꯀꯝꯄ꯭ꯂꯦꯟ ꯑꯃ ꯇꯧꯔꯝꯃꯤ꯫ ꯄꯨꯂꯤꯁꯀꯤ ꯇꯤꯝꯅ ꯗꯨꯏꯁꯟꯒꯤ ꯐꯦꯃꯤꯂꯤꯗꯒꯤ ꯗꯨꯏꯁꯟꯒ ꯑꯔꯣꯏꯕ ꯑꯣꯏꯅ ꯄꯥꯎ ꯐꯥꯎꯅꯈꯤꯕ ꯑꯃꯗꯤ ꯃꯈꯣꯏꯅ ꯄꯩꯁꯥ ꯀꯥꯞꯈꯤꯕꯁꯤꯡ ꯑꯗꯨꯒꯤ ꯁ꯭ꯇꯦꯠꯃꯦꯟ ꯃꯈꯣꯏꯅ ꯂꯣꯏꯅ ꯂꯧꯔꯝꯃꯤ꯫ ꯄꯨꯂꯤꯁꯅ ꯗꯨꯏꯁꯟꯒꯤ ꯑꯔꯣꯏꯕ ꯂꯥꯁ ꯂꯣꯀꯦꯁꯟ ꯑꯣꯏꯈꯤꯕ ꯃꯐꯝꯁꯤꯡ ꯑꯗꯨ ꯇ꯭ꯔꯦꯁ ꯇꯧꯕ ꯉꯝꯅꯅꯕꯒꯤꯗꯃꯛ ꯍꯣꯠꯅꯈꯤ꯫ ꯑꯁꯨꯝꯅ ꯗꯨꯏꯁꯟꯒꯤ ꯈꯣꯡꯒꯨꯜ ꯂꯤꯔꯤꯉꯩ ꯃꯦ 3, ꯀꯨꯝꯖꯥ 2018ꯒꯤ ꯅꯨꯃꯤꯗꯥꯡꯗ ꯕꯦꯒ ꯑꯃꯒꯤ ꯃꯅꯨꯡꯗ ꯑꯁꯤꯕ ꯍꯛꯆꯥꯡ ꯑꯃ ꯌꯥꯎꯔꯝꯂꯦ ꯍꯥꯏꯗꯨꯅ ꯋꯥ ꯋꯥ ꯂꯥꯎꯅꯔꯛꯈꯤ꯫ ꯄꯨꯂꯤꯁꯅ ꯄꯥꯎ ꯄꯤꯔꯛꯇꯨꯅ ꯗꯨꯏꯁꯟꯒꯤ ꯏꯃꯨꯡ ꯃꯅꯨꯡꯅꯁꯨ ꯇ꯭ꯔꯣꯂꯤ ꯕꯦꯒ ꯑꯗꯨꯒꯤ ꯃꯅꯨꯡꯗ ꯌꯥꯎꯔꯤꯕ ꯍꯛꯆꯥꯡ ꯑꯗꯨ ꯗꯨꯏꯁꯟꯂ ꯍꯥꯏꯗꯨꯅ ꯌꯦꯡꯕ ꯂꯥꯛꯈꯤ꯫ ꯏꯃꯨꯡ ꯃꯅꯨꯡꯒꯤ ꯃꯤꯑꯣꯏꯁꯤꯡꯅ ꯊꯋꯥꯏ ꯌꯥꯎꯗ꯭ꯔꯕ ꯍꯛꯆꯥꯡ ꯑꯣꯏꯅ ꯐꯪꯂꯤꯕ ꯑꯗꯨ ꯗꯨꯏꯁꯟꯅꯤ ꯍꯥꯏꯕ ꯀꯟꯐꯥꯔꯝ ꯇꯧꯈꯤ꯫ ꯄꯨꯂꯤꯁꯅ ꯊꯧꯗꯣꯛ ꯑꯁꯤꯒꯤ ꯃꯇꯥꯡꯗ ꯃꯔꯗꯔ ꯀꯦꯁ ꯑꯃ ꯂꯧꯈꯠꯇꯨꯅ ꯃꯤꯍꯥꯠ ꯑꯁꯤꯗ ꯆꯦꯟꯅꯕꯁꯤꯡ ꯐꯥꯅꯅꯕ ꯈꯣꯡꯒꯨꯜ ꯂꯤꯈꯤ ꯑꯃꯗꯤ ꯗꯨꯏꯁꯟꯒꯤ ꯑꯔꯣꯏꯕ ꯂꯥꯁ ꯂꯣꯀꯦꯁꯟ ꯑꯣꯏꯈꯤꯕ ꯃꯐꯝ ꯑꯗꯨ ꯇ꯭ꯔꯦꯁ ꯇꯧꯈꯤ꯫ ꯂꯣꯏꯅꯅ ꯂꯥꯏꯕꯛ ꯊꯤꯕ ꯊꯧꯗꯣꯛ ꯊꯣꯛꯄ ꯅꯨꯃꯤꯠ ꯑꯁꯤꯗ ꯀꯔꯝ ꯀꯔꯝꯕ ꯒꯥꯔꯤꯁꯤꯡ ꯍꯥꯏꯔꯤꯕ ꯃꯐꯝ ꯑꯁꯤꯗ ꯆꯪꯈꯤ ꯍꯥꯏꯕꯗꯨ CCTVꯁꯤꯡꯗ ꯅꯤꯡꯊꯤꯖꯅ ꯃꯣꯅꯤꯇꯔ ꯇꯧꯔꯝꯃꯤ꯫ ꯃꯁꯤꯗ CCTVꯗ ꯅꯨꯃꯤꯗꯥꯡꯒꯤ ꯄꯨꯡ 11ꯃꯨꯛ ꯇꯥꯔꯛꯄ ꯃꯇꯝ ꯑꯁꯤꯗ ꯑꯥꯏ-10 ꯑꯃ ꯆꯠꯈꯤꯕ ꯑꯁꯤ ꯃꯈꯣꯏꯅ ꯆꯤꯡꯅꯈꯤ꯫ ꯑꯥꯏ-10 ꯑꯁꯤꯒꯤ ꯅꯝꯕꯔ ꯑꯁꯤ ꯌꯦꯡꯂꯨꯕ ꯃꯇꯝꯗ ꯅꯝꯕꯔ ꯄ꯭ꯂꯦꯠ ꯑꯁꯤ ꯁꯦꯝꯖꯤꯟ ꯁꯥꯖꯤꯟꯕꯅꯤ ꯍꯥꯏꯕ ꯈꯪꯕ ꯉꯝꯈꯤ꯫ ꯄ꯭ꯔꯤꯌꯥ, ꯗꯤꯛꯁꯟ ꯑꯃꯗꯤ ꯂꯛꯁꯤꯌꯥ ꯃꯈꯣꯏ ꯑꯍꯨꯝꯅ ꯌꯥꯝꯅ ꯍꯩꯅ ꯁꯤꯡꯅ ꯃꯤꯍꯥꯠ ꯑꯁꯤꯒꯤ ꯏꯚꯤꯗꯦꯟꯁ ꯑꯃꯠꯇ ꯂꯩꯇꯅꯕꯒꯤꯗꯃꯛ ꯍꯣꯠꯅꯕ ꯇꯥꯔꯒꯁꯨ, ꯍꯩꯁꯤꯡꯂꯕ ꯄꯨꯂꯤꯁꯀꯤ ꯇꯤꯝꯅ ꯃꯤꯍꯥꯠ ꯑꯁꯤꯗ ꯆꯦꯟꯅꯔꯤꯕ ꯃꯤꯑꯣꯏꯁꯤꯡꯒꯤ ꯈꯣꯡꯒꯨꯜ ꯄ꯭ꯔꯨꯐ ꯑꯃꯗꯤ ꯏꯚꯤꯗꯦꯟꯁꯀ ꯂꯣꯏꯅꯅ ꯂꯤꯕ ꯍꯧꯔꯛꯂꯝꯃꯤ꯫ ꯄꯨꯂꯤꯁꯅ ꯏꯃꯨꯡ ꯃꯅꯨꯡꯗꯒꯤ ꯐꯪꯈꯤꯕ ꯔꯤꯄꯣꯔꯠꯀꯤ ꯃꯇꯨꯡ ꯏꯟꯅ ꯗꯨꯏꯁꯟꯒꯤ ꯑꯦꯀꯥꯎꯟꯗ ꯂꯨꯄꯥ ꯂꯥꯈ 3 ꯀꯥꯞꯈꯤ ꯍꯥꯏꯕꯁꯤ ꯈꯪꯕ ꯉꯝꯈꯤ꯫ ꯗꯨꯁ꯭ꯌꯟꯒꯤ ꯑꯦꯀꯥꯎꯟ ꯁ꯭ꯇꯦꯠꯃꯦꯟ ꯑꯁꯤ ꯌꯦꯡꯕ ꯃꯇꯝꯗ ꯂꯨꯄꯥ ꯂꯥꯈ 3 ꯑꯗꯨ ꯍꯦꯛ ꯀꯥꯞꯈꯤꯕꯒ ꯂꯨꯄꯥ 20,000 ATM ꯕꯨꯠꯇꯒꯤ ꯂꯧꯊꯣꯛꯈ꯭ꯔꯦ ꯍꯥꯏꯕꯁꯤ ꯈꯪꯕ ꯉꯝꯈꯤ꯫ ꯑꯁꯨꯝꯅ ꯄꯨꯂꯤꯁꯅ ꯂꯨꯄꯥ 20,000 ꯂꯧꯊꯣꯛꯈꯤꯕ ATM ꯕꯨꯠ ꯑꯗꯨ ꯄꯣꯏꯟꯠ ꯑꯥꯎꯠ ꯇꯧꯕ ꯉꯝꯈꯤ꯫ ꯃꯗꯨꯒꯤ ꯃꯇꯨꯡꯗ ATM ꯕꯨꯠ ꯑꯗꯨꯒꯤ ꯃꯅꯨꯡꯗ ꯈꯤꯜꯂꯤꯕ CCTVꯒꯤ ꯐꯨꯇꯦꯖ ꯑꯗꯨꯒꯤ ꯃꯇꯨꯡ ꯏꯟꯅ ꯀꯅꯥꯅ ꯄꯩꯁꯥ ꯑꯗꯨ ꯂꯧꯊꯣꯛꯈꯤꯕꯅꯣ ꯍꯥꯏꯕꯗꯨ ꯃꯌꯦꯛ ꯁꯦꯡꯅ ꯇꯥꯈꯤ꯫ ꯑꯃꯁꯨꯡ ꯄꯨꯂꯤꯁꯅ ꯗꯨꯁ꯭ꯌꯟꯒꯤ ꯑꯔꯣꯏꯕ ꯂꯣꯀꯦꯁꯟ ꯑꯣꯏꯈꯤꯕ ꯐ꯭ꯂꯦꯠ ꯑꯁꯤꯒꯤ ꯃꯐꯝꯗ ꯔꯦꯗ ꯆꯠꯊꯕ ꯃꯇꯝꯗ ꯗꯨꯁ꯭ꯌꯟꯕꯨ ꯍꯥꯠꯈꯤꯕ ꯄ꯭ꯔꯤꯌꯥ, ꯗꯤꯛꯁꯟ ꯑꯃꯗꯤ ꯂꯛꯁ꯭ꯌꯥ ꯍꯥꯏꯔꯤꯕ ꯃꯈꯣꯏ ꯑꯍꯨꯝꯃꯛ ꯄꯨꯂꯤꯁꯅ ꯐ꯭ꯂꯦꯠ ꯑꯗꯨꯗꯒꯤ ꯐꯥꯕ ꯉꯝꯈꯤ꯫ ꯌꯨꯝ ꯑꯁꯤꯗ ꯊꯤꯕ ꯍꯨꯝꯕꯒꯤ ꯊꯕꯛ ꯆꯠꯊꯕ ꯃꯇꯝꯗ ꯃꯤꯍꯥꯠ ꯑꯁꯤꯗ ꯆꯠꯊꯈꯤꯕ ꯊꯥꯡ ꯑꯃꯗꯤ ꯗꯨꯁ꯭ꯌꯟꯒꯤ ꯃꯈꯨꯠ ꯄꯨꯟꯁꯤꯟꯕꯗ ꯁꯤꯖꯤꯟꯅꯈꯤꯕ ꯊꯧꯔꯤ ꯑꯗꯨꯁꯨ ꯌꯨꯝ ꯑꯁꯤꯗꯒꯤ ꯔꯤꯀꯣꯚꯔ ꯇꯧꯕ ꯉꯝꯈꯤ꯫ ꯑꯁꯨꯝꯅ ꯀꯨꯝꯖꯥ 2018ꯒꯤ ꯃꯦꯒꯤ ꯇꯥꯡ 4ꯗ ꯗꯨꯁ꯭ꯌꯟ ꯍꯥꯠꯄꯗ ꯆꯦꯟꯅꯔꯤꯕ ꯄ꯭ꯔꯤꯌꯥ, ꯗꯤꯛꯁꯟ ꯑꯃꯗꯤ ꯂꯛꯁ꯭ꯌꯥ ꯍꯥꯏꯔꯤꯕ ꯃꯤꯑꯣꯏ ꯑꯍꯨꯝ ꯑꯁꯤ ꯄꯨꯂꯤꯁꯅ ꯐꯥꯈꯤ ꯑꯃꯁꯨꯡ ꯃꯈꯣꯏꯁꯤꯡ ꯑꯁꯤ ꯃꯔꯤ ꯂꯩꯅꯕ ꯀꯣꯔꯠꯇ ꯄꯨꯊꯣꯛꯂꯕ ꯃꯇꯨꯡꯗ ꯃꯈꯣꯏꯒꯤ ꯃꯊꯛꯇ ꯀꯣꯔꯠꯅ ꯃꯁꯥꯒꯤ ꯃꯇꯤꯛ ꯆꯥꯕ ꯆꯩꯔꯥꯛ ꯐꯪꯅꯅꯕꯒꯤꯗꯃꯛ ꯋꯥꯌꯦꯜ ꯆꯠꯊꯈꯤ꯫ ꯍꯧꯈꯤꯕ ꯀꯨꯝꯖꯥ 2023ꯒꯤ ꯅꯕꯦꯝꯕꯔꯒꯤ ꯇꯥꯡ 24 ꯑꯁꯤꯗ ꯄ꯭ꯔꯤꯌꯥ, ꯗꯤꯛꯁꯟ ꯑꯃꯗꯤ ꯂꯛꯁ꯭ꯌꯥ ꯍꯥꯏꯔꯤꯕ ꯃꯈꯣꯏ ꯑꯍꯨꯝ ꯑꯁꯤ ꯏꯟꯗꯤꯌꯟ ꯄꯦꯅꯥꯜ ꯀꯣꯗꯀꯤ ꯇꯣꯉꯥꯟ ꯇꯣꯉꯥꯟꯕ ꯁꯦꯛꯁꯟꯁꯤꯡ 342 kidnapping, 302 murder, 201 causing of disappearance of evidence of offence ꯑꯃꯗꯤ 120B criminal ꯀꯣꯟꯁꯄꯤꯔꯦꯟꯁꯤꯒꯤ ꯃꯈꯥꯗ ꯃꯈꯣꯏ ꯑꯍꯨꯝꯕꯨ ꯀꯣꯔꯠꯅ ꯄꯨꯟꯁꯤ ꯆꯨꯞꯄ ꯖꯦꯜꯗ ꯂꯩꯅꯅꯕꯒꯤꯗꯃꯛ ꯖꯣꯏꯄꯨꯔꯒꯤ ꯗꯤꯁꯇ꯭ꯔꯤꯛ ꯁꯦꯁꯟ ꯖꯖ ꯑꯖꯤꯠ ꯀꯨꯃꯥꯔ ꯍꯤꯛꯄꯥꯠꯅ ꯃꯈꯣꯏ ꯑꯍꯨꯝꯕꯨ ꯄꯨꯟꯁꯤ ꯆꯨꯞꯄ ꯖꯦꯜꯗ ꯂꯩꯅꯅꯕꯒꯤꯗꯃꯛ ꯔꯥꯏ ꯇꯥꯈꯤ꯫ ꯃꯇꯧ ꯑꯁꯨꯝ ꯇꯧꯅ ꯄ꯭ꯔꯤꯌꯥ, ꯗꯤꯛꯁꯟ ꯑꯃꯗꯤ ꯂꯛꯁ꯭ꯌꯥ ꯍꯥꯏꯔꯤꯕ ꯃꯤꯑꯣꯏ ꯑꯍꯨꯝ ꯑꯁꯤ ꯖꯦꯜꯗ ꯂꯩꯔꯛꯈꯤ꯫ ꯑꯃꯔꯣꯝꯗ ꯑꯇꯣꯞꯄ ꯀꯦꯁ ꯑꯃꯗ ꯄ꯭ꯔꯤꯌꯥꯒ ꯖꯦꯜ ꯃꯅꯨꯡꯗ ꯅꯨꯡꯁꯤꯅꯔꯛꯈꯤꯕ ꯍꯅꯨꯃꯥꯟꯅ ꯃꯇꯧ ꯀꯔꯝꯅ ꯖꯦꯜꯗ ꯆꯪꯂꯛꯈꯤꯕꯒꯦ ꯍꯥꯏꯕ ꯑꯁꯤꯒꯤ ꯃꯇꯥꯡꯗ ꯃꯤꯌꯥꯝꯗ ꯑꯃꯨꯛ ꯊꯝꯖꯔꯤ꯫ ꯍꯅꯨꯃꯥꯟ ꯄ꯭ꯔꯁꯥꯗ ꯑꯁꯤ ꯔꯥꯖꯁꯊꯥꯟꯒꯤ ꯑꯜꯋꯥꯔ ꯁꯤꯇꯤ ꯑꯁꯤꯗꯒꯤꯅꯤ꯫ ꯍꯧꯈꯤꯕ ꯀꯨꯝꯖꯥ 2017ꯀꯤ ꯑꯣꯛꯇꯣꯕꯔꯒꯤ ꯇꯥꯡ 2ꯗ ꯁꯤꯕꯥꯖꯤ ꯄꯥꯔꯛ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯃꯐꯝ ꯑꯃꯗ ꯊꯣꯛꯈꯤꯕ ꯇꯝꯊꯤꯕ ꯃꯤꯍꯥꯠ ꯑꯃꯒ ꯃꯔꯤ ꯂꯩꯅꯅ ꯃꯍꯥꯛꯁꯨ ꯖꯦꯜꯗ ꯂꯩꯔꯛꯈꯤꯕꯅꯤ꯫ ꯁꯟꯇꯣꯁ ꯑꯃꯗꯤ ꯍꯅꯨꯃꯥꯟ ꯏꯪ ꯀꯨꯝꯖꯥ 2014ꯗ ꯎꯗꯣꯏꯄꯨꯔꯗ ꯇꯥꯏꯀꯨꯟꯗꯣꯒꯤ ꯇ꯭ꯔꯦꯅꯤꯡ ꯑꯃ ꯌꯥꯎꯔꯤꯉꯩ ꯃꯇꯝꯗ ꯃꯈꯣꯏ ꯑꯅꯤ ꯑꯁꯤ ꯏꯍꯥꯟ ꯍꯥꯟꯕ ꯑꯣꯏꯅ ꯊꯦꯡꯅꯈꯤ꯫ ꯁꯟꯇꯣꯁ ꯑꯁꯤ ꯇꯥꯏꯀꯨꯟꯗꯣꯒꯤ ꯀꯣꯆ ꯑꯃꯅꯤ꯫ ꯑꯁꯨꯝꯅ ꯃꯈꯣꯏ ꯑꯅꯤ ꯃꯐꯝ ꯑꯁꯤꯗꯒꯤ ꯊꯦꯡꯅꯔꯕ ꯃꯇꯨꯡꯗ ꯃꯈꯣꯏ ꯑꯅꯤ ꯏ-ꯄꯥꯎ ꯐꯥꯎꯅꯗꯨꯅ ꯅꯨꯡꯁꯤ ꯂꯝꯕꯤꯗ ꯇꯞꯅ ꯇꯞꯅ ꯈꯣꯡꯗꯥꯔꯛꯈꯤ꯫ ꯍꯅꯨꯃꯥꯟ ꯍꯥꯏꯔꯤꯕ ꯅꯨꯄꯥ ꯑꯁꯤꯗꯒꯤ ꯁꯟꯇꯣꯁꯅ ꯆꯍꯤ 10 ꯍꯜꯂꯝꯃꯤ, ꯑꯗꯨꯒ ꯁꯟꯇꯣꯁ ꯑꯁꯤꯁꯨ ꯌꯨꯝꯕꯥꯟ ꯄꯨꯟꯁꯤꯗ ꯈꯣꯡꯗꯥꯔꯛꯄ ꯆꯍꯤ 15 ꯁꯨꯔꯦ꯫ ꯃꯍꯥꯛꯀꯤ ꯃꯆꯥ ꯑꯍꯨꯝ ꯂꯩꯔꯦ꯫ ꯑꯗꯨꯕꯨ ꯁꯟꯇꯣꯁ ꯑꯃꯗꯤ ꯍꯅꯨꯃꯥꯟ ꯃꯁꯤ ꯄꯨꯝꯅꯃꯛ ꯈꯪꯅ ꯈꯪꯅ ꯅꯨꯡꯁꯤ ꯂꯝꯕꯤꯗ ꯈꯣꯡꯗꯥꯔꯛꯈꯤ꯫ ꯎꯗꯣꯏꯄꯨꯔꯗ ꯄꯥꯡꯊꯣꯛꯄ ꯇꯥꯏꯀꯨꯟꯗꯣꯒꯤ ꯇꯣꯔꯅꯥꯃꯦꯟ ꯑꯃꯗ ꯁꯟꯇꯣꯁ ꯑꯃꯗꯤ ꯍꯅꯨꯃꯥꯟ ꯃꯈꯣꯏ ꯑꯅꯤꯒꯤ ꯂꯩꯅꯔꯤꯕ ꯃꯔꯤ ꯑꯁꯤ ꯁꯟꯇꯣꯁꯀꯤ ꯃꯄꯨꯔꯣꯏꯕ ꯑꯣꯏꯔꯤꯕ ꯕꯟꯋꯥꯔꯤꯂꯥꯜ ꯁꯔꯃ, ꯃꯁꯥꯒꯤ ꯆꯍꯤ 45 ꯁꯨꯔꯕ, ꯑꯃꯗꯤ ꯃꯆꯥꯅꯨꯄꯥ ꯃꯣꯍꯤꯠꯅ ꯈꯪꯂꯝꯕ ꯌꯥꯏ ꯍꯥꯏꯗꯨꯅ ꯆꯤꯡꯅꯕ ꯂꯩꯔꯝꯃꯤ꯫ ꯃꯁꯤꯒꯤ ꯃꯇꯨꯡꯗꯒꯤ ꯍꯅꯨꯃꯥꯟ ꯑꯃꯗꯤ ꯁꯟꯇꯣꯁꯅ ꯃꯍꯥꯛꯀꯤ ꯃꯄꯨꯔꯣꯏꯕ ꯑꯁꯤꯕꯨ ꯍꯥꯠꯅꯅꯕꯒꯤꯗꯃꯛ ꯃꯈꯣꯏ ꯑꯅꯤꯅ ꯄ꯭ꯂꯥꯟ ꯇꯧꯈꯤ꯫ ꯁꯟꯇꯣꯁꯀꯤ ꯃꯄꯨꯔꯣꯏꯕ ꯕꯟꯋꯥꯔꯤꯂꯥꯜ ꯁꯔꯃ ꯑꯁꯤ ꯐ꯭ꯂꯥꯋꯔꯗ ꯂꯩꯕ MIFꯀꯤ ꯐꯦꯛꯇꯔꯤꯒꯤ ꯑꯣꯄꯔꯦꯇꯔ ꯑꯃꯅꯤ꯫ ꯃꯈꯣꯏ ꯑꯅꯤꯒꯤ ꯄ꯭ꯂꯥꯟꯒꯤ ꯃꯇꯨꯡ ꯏꯟꯅ ꯀꯨꯝꯖꯥ 2017ꯀꯤ ꯑꯣꯛꯇꯣꯕꯔꯒꯤ ꯇꯥꯡ 2 ꯑꯁꯤꯗ ꯁꯤꯕꯥꯖꯤ ꯄꯥꯔꯛ ꯄꯨꯂꯤꯁ ꯁ꯭ꯇꯦꯁꯟꯒꯤ ꯃꯅꯨꯡ ꯆꯟꯅ ꯂꯩꯔꯤꯕ ꯕꯟꯋꯥꯔꯤꯂꯥꯜ ꯁꯔꯃꯒꯤ ꯌꯨꯝ ꯑꯁꯤꯗ ꯍꯅꯨꯃꯥꯟꯅ ꯃꯍꯥꯛꯀ ꯂꯣꯏꯅꯕ ꯈꯨꯠꯄꯨ ꯑꯅꯤ, ꯀꯥꯄꯤꯜ ꯑꯃꯗꯤ ꯗꯤꯄꯛ ꯍꯥꯏꯔꯤꯕ ꯃꯤꯑꯣꯏ ꯑꯅꯤ ꯑꯁꯤꯒ ꯃꯈꯣꯏ ꯑꯍꯨꯝ ꯄꯨꯟꯅ ꯂꯥꯛꯂꯝꯃꯤ꯫ ꯁꯟꯇꯣꯁꯅ ꯃꯍꯥꯛꯀꯤ ꯃꯄꯨꯔꯣꯏꯕ ꯕꯟꯋꯥꯔꯤꯂꯥꯜ ꯁꯔꯃ ꯇꯨꯝꯈ꯭ꯔꯦ ꯍꯥꯏꯕꯒꯤ ꯏꯪꯒꯤꯠ ꯍꯅꯨꯃꯥꯟꯗ ꯄꯤꯕꯒ ꯂꯣꯏꯅꯅ ꯍꯅꯨꯃꯥꯟꯅ ꯆꯪꯁꯤꯜꯂꯛꯇꯨꯅ ꯕꯟꯋꯥꯔꯤꯂꯥꯜ ꯁꯔꯃꯕꯨ ꯃꯉꯛꯁꯝꯗ ꯊꯥꯡꯅ ꯂꯦꯟꯗꯨꯅ ꯍꯥꯠꯈꯤ ꯑꯃꯁꯨꯡ ꯁꯟꯇꯣꯁꯅ ꯃꯗꯨꯕꯨ ꯌꯦꯡꯗꯨꯅ ꯂꯩꯈꯤ꯫ ꯇꯥꯟꯖꯥ ꯑꯗꯨꯗ ꯃꯆꯥꯁꯤꯡ ꯑꯗꯨ ꯈꯪꯍꯧꯗꯅ ꯃꯤꯀꯞ ꯊꯣꯔꯛꯈꯤ꯫ ꯑꯣꯏꯔꯝꯂꯤꯕ ꯐꯤꯕꯝꯁꯤꯡ ꯑꯗꯨꯗ ꯑꯉꯥꯡꯁꯤꯡ ꯑꯗꯨ ꯂꯥꯎꯕ ꯈꯣꯡꯕ ꯍꯧꯔꯛꯈꯤ꯫ ꯃꯗꯨꯗꯒꯤ ꯊꯧꯗꯣꯛ ꯑꯁꯤ ꯃꯤ ꯇꯥꯈꯤꯕ ꯇꯥꯔꯦ ꯍꯥꯏꯗꯨꯅ ꯑꯉꯥꯡ ꯃꯔꯤ, ꯃꯣꯍꯤꯠ, ꯆꯍꯤ 17, ꯍꯦꯄꯤ, ꯆꯍꯤ 15, ꯑꯖꯨ, ꯆꯍꯤ 12, ꯅꯤꯀꯤ, ꯆꯍꯤ 10 ꯁꯨꯔꯕ ꯑꯉꯥꯡꯁꯤꯡ ꯑꯁꯤꯕꯨꯁꯨ ꯍꯅꯨꯃꯥꯟ ꯑꯃꯗꯤ ꯃꯍꯥꯛꯀ ꯂꯥꯛꯃꯤꯟꯅꯕ ꯈꯣꯡꯂꯣꯏꯁꯤꯡ ꯑꯁꯤꯅ ꯑꯉꯥꯡꯁꯤꯡ ꯑꯁꯤꯕꯨꯁꯨ ꯊꯥꯡꯅ ꯌꯥꯟꯗꯨꯅ ꯍꯥꯠꯈꯤꯔꯝꯃꯤ꯫ ꯑꯉꯥꯡꯁꯤꯡ ꯑꯗꯨꯒꯤ ꯂꯥꯎꯕ ꯈꯣꯡꯕ ꯑꯗꯨꯅ ꯌꯨꯝꯊꯪꯅꯔꯤꯕ ꯂꯩꯀꯥꯏꯒꯤ ꯃꯤꯑꯣꯏꯁꯤꯡ ꯃꯌꯥꯝ ꯑꯃ ꯃꯤꯀꯞ ꯊꯣꯛꯅꯔꯛꯈꯤ꯫ ꯌꯨꯝꯊꯪꯅꯔꯤꯕ ꯃꯤꯑꯣꯏꯁꯤꯡ ꯑꯗꯨꯅ ꯕꯟꯋꯥꯔꯤꯂꯥꯜ ꯁꯔꯃꯒꯤ ꯌꯨꯝꯗ ꯀꯔꯤꯒꯨꯝꯕ ꯑꯃ ꯊꯣꯛꯂꯦ ꯍꯥꯏꯕꯁꯤ ꯈꯪꯕꯗꯒꯤ ꯃꯈꯣꯏꯅ ꯂꯥꯛꯅꯕ ꯍꯧꯔꯛꯄ ꯃꯇꯝꯗ ꯍꯅꯨꯃꯥꯟ ꯄ꯭ꯔꯁꯥꯗ, ꯀꯥꯄꯤꯜ ꯑꯃꯗꯤ ꯗꯤꯄꯛ ꯍꯥꯏꯔꯤꯕ ꯃꯈꯣꯏ ꯑꯍꯨꯝ ꯑꯁꯤ ꯃꯐꯝ ꯑꯗꯨ ꯊꯥꯗꯣꯛꯇꯨꯅ ꯈꯣꯡꯂꯩ ꯊꯨꯅ ꯌꯥꯡꯅ ꯆꯠꯈꯤꯔꯝꯃꯤ꯫ ꯌꯨꯝꯊꯪꯅꯔꯤꯕ ꯃꯤꯑꯣꯏꯁꯤꯡ ꯑꯗꯨꯅ ꯕꯟꯋꯥꯔꯤꯂꯥꯜ ꯁꯔꯃꯒꯤ ꯌꯨꯝꯗ ꯆꯪꯂꯛꯄ ꯃꯇꯝꯗꯗꯤ ꯑꯣꯏꯔꯝꯂꯤꯕ ꯐꯤꯕꯝ ꯑꯗꯨ ꯑꯀꯤꯕꯒꯤ ꯃꯁꯛꯅꯤ ꯑꯃꯁꯨꯡ ꯁꯟꯇꯣꯁ ꯁꯔꯃ ꯒ꯭ꯌꯥꯟ ꯃꯥꯡꯗꯨꯅ ꯂꯩꯃꯥꯏꯗ ꯇꯥꯗꯨꯅ ꯂꯩꯔꯝꯈꯤ꯫ ꯊꯣꯛꯂꯤꯕ ꯊꯧꯗꯣꯛ ꯑꯁꯤꯒꯤ ꯃꯇꯥꯡꯗ ꯁꯤꯕꯥꯖꯤ ꯄꯥꯔꯛ ꯄꯨꯂꯤꯁ ꯁ꯭ꯇꯦꯁꯟꯅ ꯑꯣꯛꯇꯣꯕꯔꯒꯤ ꯇꯥꯡ 3 ꯑꯁꯤꯒꯤ ꯑꯌꯨꯛ ꯑꯉꯟꯕꯗ ꯄꯥꯎ ꯐꯪꯂꯝꯃꯤ꯫ ꯃꯁꯤꯒꯤ ꯃꯇꯨꯡꯗ ꯊꯧꯗꯣꯛ ꯊꯣꯛꯐꯝ ꯑꯁꯤꯗ ꯂꯥꯛꯇꯨꯅ ꯌꯦꯡꯁꯤꯜꯂꯛꯈꯤ ꯑꯃꯁꯨꯡ ꯊꯋꯥꯏ ꯌꯥꯎꯗ꯭ꯔꯕ ꯍꯛꯆꯥꯡꯁꯤꯡ ꯑꯗꯨ ꯄꯣꯁꯠꯃꯣꯔꯇꯦꯝ ꯇꯧꯅꯅꯕꯒꯤꯗꯃꯛ ꯄꯨꯈꯤ ꯑꯃꯁꯨꯡ ꯃꯇꯧ ꯀꯔꯝꯅ ꯊꯧꯗꯣꯛ ꯑꯁꯤ ꯆꯠꯊꯈꯤꯕꯅꯣ ꯍꯥꯏꯗꯨꯅ ꯏꯃꯨꯡ ꯑꯁꯤꯗ ꯃꯈꯣꯏ ꯇꯔꯨꯛ ꯂꯩꯃꯤꯟꯅꯕ ꯃꯇꯝꯗ ꯅꯥꯏꯇꯣꯝ ꯍꯤꯡꯍꯧꯔꯕꯤ ꯁꯟꯇꯣꯁꯀꯤ ꯃꯐꯝꯗ ꯍꯪꯂꯨꯕ ꯃꯇꯝꯗ ꯃꯍꯥꯛꯅ ꯋꯥꯁꯔꯨꯝꯗ ꯆꯪꯂꯤꯉꯩꯗ ꯃꯤꯍꯥꯠꯁꯤꯡ ꯑꯁꯤ ꯆꯠꯊꯔꯝꯕꯅꯤ, ꯑꯗꯨꯒ ꯃꯈꯣꯏꯒꯤ ꯌꯨꯝ ꯑꯁꯤꯗꯒꯤ ꯁꯅꯥ ꯂꯨꯄꯥ ꯈꯔꯁꯨ ꯂꯨꯠ ꯇꯧꯈ꯭ꯔꯦ ꯍꯥꯏꯗꯨꯅ ꯀꯞꯇꯨꯅ ꯄꯨꯂꯤꯁꯇ ꯄꯥꯎ ꯇꯝꯈꯤ꯫ ꯑꯗꯨꯕꯨ ꯄꯨꯂꯤꯁꯁꯤꯡꯅ ꯁꯟꯇꯣꯁꯅ ꯐꯣꯡꯗꯣꯔꯛꯂꯤꯕ ꯋꯥꯐꯝ ꯑꯁꯤꯗ ꯊꯥꯖꯕ ꯉꯝꯈꯤꯗꯦ꯫ ꯃꯁꯤꯒꯤ ꯃꯇꯨꯡ ꯏꯟꯅ ꯄꯨꯂꯤꯁꯅ ꯁꯟꯇꯣꯁꯀꯤ ꯀꯣꯜ ꯗꯤꯇꯦꯜꯁꯤꯡ ꯆꯦꯛ ꯇꯧꯔꯝꯃꯤ꯫ ꯄꯨꯂꯤꯁꯅ ꯐꯪꯂꯤꯕ ꯀꯣꯜ ꯗꯤꯇꯦꯜꯁ ꯔꯦꯀꯣꯔꯗ ꯑꯁꯤꯒꯤ ꯃꯇꯨꯡ ꯏꯟꯅ ꯃꯤꯍꯥꯠ ꯑꯁꯤ ꯂꯧꯇꯨꯅꯗꯨꯅ ꯄ꯭ꯔꯤ ꯄ꯭ꯂꯥꯟ ꯇꯧꯔꯕ ꯃꯇꯨꯡꯗ ꯆꯠꯊꯕꯅꯤ ꯍꯥꯏꯕ ꯈꯪꯕ ꯉꯝꯈꯤ꯫ ꯑꯁꯨꯝꯅ ꯁꯟꯇꯣꯁꯄꯨ ꯄꯨꯂꯤꯁꯅ ꯋꯥꯍꯪ ꯄꯥꯎꯍꯪ ꯆꯠꯊꯅꯕꯒꯤꯗꯃꯛ ꯄꯨꯔꯛꯈꯤ꯫ ꯄꯨꯂꯤꯁꯅ ꯆꯠꯊꯔꯛꯄ ꯏꯟꯚꯦꯁꯇꯤꯒꯦꯁꯟꯒꯤ ꯃꯇꯨꯡ ꯏꯟꯅ ꯁꯟꯇꯣꯁꯅ ꯃꯤꯍꯥꯠ ꯑꯁꯤꯒꯤ ꯃꯇꯥꯡꯗ ꯑꯁꯦꯡꯕ ꯑꯆꯨꯝꯕ ꯈꯨꯗꯤꯡꯃꯛ ꯍꯥꯏꯗꯣꯔꯛꯈꯤ ꯑꯃꯁꯨꯡ ꯇꯝꯊꯤꯔꯕ ꯃꯤꯍꯥꯠ ꯑꯁꯤꯗ ꯆꯦꯟꯅꯔꯤꯕ ꯃꯤꯑꯣꯏꯁꯤꯡ ꯍꯅꯨꯃꯥꯟ ꯄ꯭ꯔꯁꯥꯗ, ꯀꯥꯄꯤꯜ, ꯗꯤꯄꯛ ꯑꯃꯗꯤ ꯁꯟꯇꯣꯁ, ꯃꯈꯣꯏ ꯃꯔꯤ ꯑꯁꯤꯕꯨ ꯄꯨꯂꯤꯁꯅ ꯐꯦꯁ ꯇꯨ ꯐꯦꯁ ꯑꯣꯟꯁꯤꯟꯅꯍꯜꯂꯕ ꯃꯇꯨꯡꯗ ꯃꯈꯣꯏ ꯃꯔꯤ ꯑꯁꯤꯕꯨ ꯋꯥꯍꯪ ꯄꯥꯎꯍꯪ ꯆꯠꯊꯔꯝꯃꯤ꯫ ꯃꯁꯤꯗ ꯃꯤꯍꯥꯠ ꯑꯁꯤꯒꯤ ꯃꯔꯥꯜ ꯃꯈꯣꯏ ꯃꯁꯥꯅ ꯌꯥꯖꯈꯤ ꯑꯃꯁꯨꯡ ꯃꯤꯍꯥꯠ ꯑꯁꯤꯗ ꯁꯤꯖꯤꯟꯅꯈꯤꯕ ꯈꯨꯠꯂꯥꯏꯁꯤꯡ ꯑꯗꯨ ꯔꯥꯖꯒꯔ ꯔꯦꯜꯋꯦ ꯁ꯭ꯇꯦꯁꯟꯒꯤ ꯇꯦꯝꯄꯜ ꯃꯅꯥꯛ ꯑꯃꯗ ꯂꯩꯕ ꯃꯐꯝ ꯑꯃꯗ ꯐꯨꯝꯖꯤꯟꯗꯨꯅ ꯊꯝꯂꯦ ꯍꯥꯏꯕꯁꯤ ꯈꯪꯕ ꯉꯝꯈꯤ꯫ ꯑꯃꯔꯣꯝꯗ ꯄꯨꯂꯤꯁꯅ ꯃꯤꯍꯥꯠ ꯑꯁꯤꯒꯤ ꯃꯦꯟ ꯑꯦꯀ꯭ꯌꯨꯁ ꯑꯣꯏꯔꯤꯕ ꯍꯅꯨꯃꯥꯟ ꯄ꯭ꯔꯁꯥꯗꯀꯤ ꯌꯨꯝꯗ ꯊꯤꯕ ꯍꯨꯝꯕꯒꯤ ꯊꯕꯛ ꯆꯠꯊꯕ ꯃꯇꯝꯗꯁꯨ ꯏ ꯇꯩꯔꯕ ꯐꯤꯔꯣꯜꯁꯤꯡ ꯑꯃꯗꯤ ꯃꯣꯕꯥꯏꯜ ꯐꯣꯟ ꯇꯔꯦꯠꯁꯨ ꯐꯪꯕ ꯉꯝꯈꯤ꯫ ꯃꯤꯍꯥꯠ ꯑꯁꯤ ꯃꯈꯣꯏꯅ ꯕꯟꯋꯥꯔꯤꯂꯥꯜ ꯁꯔꯃ ꯈꯛꯇ ꯍꯥꯠꯅꯅꯕꯒꯤꯗꯃꯛ ꯆꯠꯊꯈꯤꯕ ꯃꯤꯍꯥꯠꯅꯤ, ꯑꯗꯨꯕꯨ ꯃꯆꯥꯁꯤꯡ ꯑꯁꯤꯅ ꯈꯪꯂꯛꯄꯗꯒꯤ ꯃꯆꯥꯁꯤꯡ ꯑꯁꯤꯁꯨ ꯃꯈꯣꯏꯅ ꯍꯥꯠꯈꯤꯕꯅꯤ ꯍꯥꯏꯗꯨꯅ ꯐꯣꯡꯗꯣꯛꯂꯝꯃꯤ꯫ ꯑꯃꯁꯨꯡ ꯃꯤꯍꯥꯠ ꯑꯁꯤ ꯆꯠꯊꯅꯕꯒꯤꯗꯃꯛ ꯃꯈꯣꯏꯅ ꯁꯥ ꯀꯛꯄꯗ ꯁꯤꯖꯤꯟꯅꯕ ꯊꯥꯡ ꯑꯃ ꯀꯨꯝꯖꯥ 2017ꯀꯤ ꯁꯦꯞꯇꯦꯝꯕꯔꯒꯤ ꯇꯥꯡ 30 ꯑꯁꯤꯗ ꯂꯨꯄꯥ 1,260 ꯆꯪꯅ ꯑꯣꯟꯂꯥꯏꯟꯒꯤ ꯈꯨꯠꯊꯥꯡꯗꯒꯤ ꯆꯦꯟꯈꯤ ꯍꯥꯏꯕꯁꯨ ꯈꯪꯕ ꯉꯝꯈꯤ꯫ ꯊꯥꯡ ꯑꯁꯤꯒꯤ ꯑꯁꯥꯡꯕꯅ 31 ꯁꯦꯟꯇꯤꯃꯤꯇꯔ ꯑꯗꯨꯒ ꯃꯁꯤꯒꯤ ꯑꯄꯥꯛꯄꯅ 4 ꯁꯦꯟꯇꯤꯃꯤꯇꯔꯅꯤ꯫ ꯄꯨꯂꯤꯁꯅ ꯆꯠꯊꯔꯛꯄ ꯏꯟꯚꯦꯁꯇꯤꯒꯦꯁꯟ ꯑꯁꯤꯗ ꯃꯁꯥꯒꯤ ꯃꯔꯥꯜ ꯌꯥꯖꯕ ꯑꯃꯗꯤ ꯃꯤꯍꯥꯠ ꯑꯁꯤ ꯆꯠꯊꯕ ꯃꯇꯝꯗ ꯁꯤꯖꯤꯟꯅꯈꯤꯕ ꯈꯨꯠꯂꯥꯏꯁꯤꯡ ꯑꯁꯤ ꯐꯪꯈꯤꯕꯒ ꯂꯣꯏꯅꯅ ꯄ꯭ꯔꯨꯐ ꯑꯃꯗꯤ ꯏꯚꯤꯗꯦꯟꯁꯁꯤꯡ ꯅꯤꯡꯊꯤꯖꯅ ꯁꯤꯕꯥꯖꯤ ꯄꯥꯔꯛ ꯄꯨꯂꯤꯁ ꯁ꯭ꯇꯦꯁꯟꯅ ꯈꯣꯝꯖꯤꯜꯂꯕ ꯃꯇꯨꯡꯗ ꯇꯝꯊꯤꯔꯕ ꯃꯤꯍꯥꯠ ꯑꯁꯤꯒꯤ ꯐꯥꯏꯅꯦꯜ ꯆꯥꯔꯖ ꯁꯤꯠ ꯊꯥꯡꯒꯠꯇꯨꯅ ꯑꯜꯋꯥꯔ Additional District and Session Court 2ꯅ ꯁꯟꯇꯣꯁ, ꯍꯅꯨꯃꯥꯟ, ꯗꯤꯄꯛ ꯑꯃꯗꯤ ꯀꯥꯄꯤꯜ ꯍꯥꯏꯔꯤꯕ ꯃꯤꯑꯣꯏ ꯃꯔꯤ ꯑꯁꯤꯕꯨ ꯀꯣꯔꯠꯅ ꯄꯨꯟꯁꯤ ꯆꯨꯞꯄꯒꯤ ꯖꯦꯜꯗ ꯂꯩꯅꯅꯕꯒꯤꯗꯃꯛ ꯔꯥꯏ ꯇꯥꯈꯤ꯫ ꯑꯁꯨꯝꯅ ꯍꯅꯨꯃꯥꯟ ꯄ꯭ꯔꯁꯥꯗ ꯑꯜꯋꯥꯔ ꯖꯦꯜꯗ ꯌꯧꯔꯛꯈꯤ꯫ ꯃꯈꯣꯏꯁꯤꯡ ꯑꯁꯤ ꯖꯥꯏꯄꯨꯔ ꯁꯦꯟꯇ꯭ꯔꯦꯜ ꯖꯦꯜꯗ ꯂꯩꯔꯕ ꯃꯇꯨꯡ, ꯍꯧꯈꯤꯕ ꯀꯨꯝꯖꯥ 2025ꯒꯤ ꯆꯍꯤ ꯇꯪꯈꯥꯏ ꯆꯜꯂꯛꯄ ꯃꯇꯝ ꯑꯁꯤꯗ ꯄ꯭ꯔꯤꯌꯥ, ꯍꯅꯨꯃꯥꯟ ꯄ꯭ꯔꯁꯥꯗ ꯑꯃꯗꯤ ꯇꯣꯉꯥꯟ ꯇꯣꯉꯥꯟꯕ ꯄ꯭ꯔꯤꯖꯅꯔ ꯀꯌꯥ ꯃꯔꯨꯝ ꯖꯥꯏꯄꯨꯔ ꯁꯦꯟꯇ꯭ꯔꯦꯜ ꯖꯦꯜꯗꯒꯤ ꯁꯥꯡꯅꯔꯗ ꯂꯩꯕ ꯑꯣꯄꯟ ꯖꯦꯜ ꯑꯁꯤꯗ ꯂꯥꯛꯈꯤ꯫ ꯃꯈꯣꯏꯅ ꯅꯧꯅ ꯊꯨꯡꯂꯤꯕ ꯖꯦꯜ ꯑꯁꯤꯗ Rajasthan Prisoner Open Air Camp Rules 1972ꯒꯤ ꯃꯇꯨꯡ ꯏꯟꯅ ꯃꯁꯤꯗ ꯂꯩꯔꯤꯕ ꯄ꯭ꯔꯤꯖꯅꯔ ꯅꯨꯄꯥ ꯅꯨꯄꯤ ꯄꯨꯝꯅꯃꯛ ꯖꯦꯜ ꯑꯁꯤꯒꯤ ꯃꯅꯨꯡꯗ ꯊꯕꯛ ꯁꯨꯕ ꯌꯥꯔꯝꯃꯤ꯫ ꯅꯨꯃꯤꯗꯥꯡꯒꯤ ꯃꯇꯝꯗꯅ ꯃꯁꯥ ꯃꯁꯥꯒꯤ ꯔꯨꯝꯁꯤꯡꯗ ꯍꯟꯈꯤꯒꯗꯕꯅꯤ ꯍꯥꯏꯕꯒꯤ ꯔꯨꯜ ꯑꯃꯈꯛ ꯆꯠꯅꯔꯝꯃꯤ꯫ ꯈꯨꯗꯣꯡꯆꯥꯕ ꯑꯁꯤꯗꯒꯤ ꯄ꯭ꯔꯤꯌꯥ ꯑꯃꯗꯤ ꯍꯅꯨꯃꯥꯟ ꯄ꯭ꯔꯁꯥꯗ ꯃꯈꯣꯏ ꯑꯅꯤ ꯊꯦꯡꯅꯔꯛꯇꯨꯅ ꯃꯐꯝ ꯑꯁꯤꯗ ꯊꯥ 4ꯃꯨꯛꯀꯤ ꯃꯃꯥꯡꯗꯒꯤ ꯃꯈꯣꯏ ꯑꯅꯤ ꯅꯨꯡꯁꯤꯅꯕ ꯍꯧꯔꯛꯈꯤ꯫ ꯂꯤꯚ ꯏꯟ ꯔꯤꯂꯦꯁꯟꯁꯤꯞ ꯑꯣꯏꯅ ꯖꯦꯜ ꯃꯅꯨꯡ ꯑꯁꯤꯗ ꯂꯩꯃꯤꯟꯅꯔꯛꯈꯤ ꯑꯃꯁꯨꯡ ꯃꯈꯣꯏ ꯑꯅꯤꯒꯤ ꯃꯔꯤ ꯑꯁꯤ ꯖꯦꯜ ꯑꯗꯨꯗ ꯂꯩꯔꯤꯕ ꯑꯣꯐꯤꯁꯔꯁꯤꯡ, ꯁ꯭ꯇꯥꯐꯁꯤꯡ ꯑꯃꯗꯤ ꯄ꯭ꯔꯤꯖꯅꯔ ꯈꯨꯗꯤꯡꯃꯛꯅ ꯈꯪꯈꯤ ꯑꯃꯁꯨꯡ ꯃꯈꯣꯏ ꯑꯅꯤꯁꯨ ꯁꯤꯔꯦ ꯄꯨꯟꯅ ꯁꯤꯃꯤꯟꯅꯕ, ꯍꯤꯡꯂꯦ ꯄꯨꯟꯅ ꯍꯤꯡꯃꯤꯟꯅꯕ ꯍꯥꯏꯗꯨꯅ ꯋꯥꯁꯛꯅꯈꯤ꯫ ꯃꯁꯤꯒꯤ ꯃꯇꯨꯡ ꯀꯨꯝꯖꯥ 2025ꯒꯤ ꯅꯕꯦꯝꯕꯔ ꯊꯥ ꯑꯁꯤꯗ ꯃꯈꯣꯏ ꯑꯅꯤꯅ ꯂꯨꯍꯣꯡꯂꯁꯤ ꯍꯥꯏꯗꯨꯅ ꯂꯦꯞꯅꯈꯤ꯫ ꯃꯁꯤꯒꯤ ꯃꯇꯨꯡ ꯏꯟꯅ ꯃꯈꯣꯏ ꯃꯈꯣꯏꯒꯤ ꯏꯃꯨꯡ ꯃꯅꯨꯡꯗ ꯄꯥꯎ ꯄꯤꯔꯝꯃꯤ ꯑꯃꯗꯤ ꯃꯈꯣꯏꯕꯨ ꯄꯦꯔꯣꯜꯗ ꯃꯇꯝ ꯈꯔ ꯖꯦꯜꯗꯒꯤ ꯊꯣꯛꯅꯅꯕꯒꯤꯗꯃꯛ ꯗꯤꯁꯦꯝꯕꯔ ꯊꯥ ꯑꯁꯤꯗꯒꯤ ꯇꯛꯅꯈꯤ꯫ ꯃꯈꯣꯏꯅ ꯊꯥꯡꯒꯠꯂꯛꯂꯤꯕ ꯄꯦꯔꯣꯜꯒꯤ ꯋꯥꯐꯝ ꯑꯁꯤꯒꯤ ꯃꯇꯥꯡꯗ ꯀꯣꯔꯠꯇ ꯈꯟꯅꯕ ꯃꯇꯝꯗ ꯃꯈꯣꯏꯒꯤ ꯑꯦꯗꯚꯣꯀꯦꯠ ꯑꯣꯏꯔꯤꯕ ꯕꯤꯁꯥꯝ ꯄ꯭ꯔꯖꯥꯄꯇꯤꯅ ꯃꯈꯣꯏ ꯑꯅꯤ ꯂꯨꯍꯣꯡꯒꯗꯧꯔꯦ ꯍꯥꯏꯕꯒꯤ ꯏꯟꯚꯥꯏꯇꯦꯁꯟ ꯀꯥꯔꯗ ꯐꯥꯎꯕ ꯗꯦꯠ ꯐꯤꯛꯁ ꯇꯧꯗꯨꯅ ꯀꯣꯔꯠꯇ ꯁꯕꯃꯤꯁꯟ ꯇꯧꯔꯛꯈꯤ꯫ ꯑꯁꯨꯝꯅ ꯀꯣꯔꯠꯅ ꯅꯨꯃꯤꯠ 15ꯅꯤꯒꯤ ꯑꯣꯏꯅ ꯄ꯭ꯔꯤꯌꯥ ꯑꯃꯗꯤ ꯍꯅꯨꯃꯥꯟ ꯄ꯭ꯔꯁꯥꯗꯄꯨ ꯂꯨꯍꯣꯡꯅꯕꯒꯤꯗꯃꯛ ꯕꯦꯜ ꯄꯤꯈꯤ꯫ ꯆꯠꯂꯤꯕ ꯆꯍꯤ 2026 ꯑꯁꯤꯒꯤ ꯖꯅꯋꯥꯔꯤꯒꯤ ꯇꯥꯡ 23ꯗ ꯍꯅꯨꯃꯥꯟ ꯄ꯭ꯔꯁꯥꯗꯀꯤ ꯃꯄꯥ ꯃꯄꯨꯒꯤ ꯂꯝ ꯑꯣꯏꯔꯤꯕ ꯑꯜꯋꯥꯔ ꯗꯤꯁꯇ꯭ꯔꯤꯛꯀꯤ ꯍꯧꯂꯤ ꯆꯧꯛ ꯕꯔꯗꯃꯦꯟ ꯍꯥꯏꯔꯤꯕ ꯃꯐꯝ ꯑꯁꯤꯗ ꯃꯈꯣꯏ ꯑꯅꯤꯒꯤ ꯂꯨꯍꯣꯡꯕꯒꯤ ꯊꯧꯔꯝ ꯄꯥꯡꯊꯣꯛꯈꯤ꯫ ꯃꯈꯣꯏ ꯑꯅꯤꯒꯤ ꯂꯨꯍꯣꯡꯕꯒꯤ ꯊꯧꯔꯝ ꯑꯁꯤꯗ ꯏꯃꯨꯡ ꯑꯅꯤꯃꯛꯀꯤ ꯃꯤꯑꯣꯏꯁꯤꯡ ꯁꯔꯨꯛ ꯌꯥꯈꯤꯗꯦ ꯑꯃꯗꯤ ꯃꯐꯝ ꯑꯁꯤꯗ ꯃꯦꯗꯤꯌꯥ ꯀꯣꯚꯔꯦꯖ ꯇꯧꯕ ꯃꯇꯝꯗꯁꯨ ꯇꯒꯤ ꯃꯤꯑꯣꯏ 10-20 ꯈꯛꯇꯃꯛ ꯃꯈꯣꯏꯒꯤ ꯂꯨꯍꯣꯡꯕ ꯑꯁꯤꯗ ꯁꯔꯨꯛ ꯌꯥꯈꯤ꯫ ꯄ꯭ꯔꯤꯌꯥ ꯑꯃꯗꯤ ꯍꯅꯨꯃꯥꯟꯒꯤ ꯂꯨꯍꯣꯡꯕꯒꯤ ꯃꯇꯥꯡ ꯑꯁꯤꯗ ꯇꯣꯉꯥꯟ ꯇꯣꯉꯥꯟꯕ ꯋꯥꯍꯪ ꯀꯌꯥꯃꯔꯨꯝ ꯁꯣꯁꯤꯌꯦꯜ ꯃꯦꯗꯤꯌꯥꯗ ꯍꯪꯅꯔꯛꯈꯤ꯫ ꯋꯥꯍꯪꯁꯤꯡ ꯑꯗꯨꯒꯤ ꯂꯛꯇ ꯀꯣꯔꯠꯅ ꯀꯔꯤꯒꯤꯗꯃꯛ ꯄꯨꯟꯁꯤ ꯆꯨꯞꯄꯒꯤ ꯐꯥꯗꯣꯛ ꯄꯤꯈ꯭ꯔꯕ ꯃꯤꯑꯣꯏ ꯑꯅꯤ ꯑꯁꯤꯕꯨ ꯑꯁꯨꯛ ꯌꯥꯝꯅ ꯃꯤꯌꯥꯝ ꯃꯃꯥꯡꯗ ꯊꯣꯔꯛꯇꯨꯅ ꯐ꯭ꯔꯤꯗꯝ ꯑꯣꯏꯍꯜꯂꯤꯕꯅꯣ ꯑꯃꯗꯤ ꯀꯣꯔꯠꯅ ꯂꯧꯔꯛꯂꯤꯕ ꯗꯤꯁꯤꯖꯟ ꯑꯁꯤꯅ ꯚꯤꯛꯇꯤꯝ ꯐꯦꯃꯤꯂꯤꯗ ꯑꯃꯨꯛꯀ ꯍꯦꯟꯅ ꯊꯃꯣꯏ ꯁꯣꯛꯍꯟꯕ ꯍꯥꯏꯕꯗꯨ ꯑꯣꯏꯈꯤ꯫ ꯄꯦꯔꯣꯜ ꯄꯤꯗ꯭ꯔꯤꯉꯩꯒꯤ ꯃꯃꯥꯡꯗꯒꯤ ꯍꯧꯅ ꯚꯤꯛꯇꯤꯝ ꯐꯦꯃꯤꯂꯤꯅ ꯃꯈꯣꯏ ꯑꯅꯤꯕꯨ ꯄꯦꯔꯣꯜ ꯄꯤꯕꯤꯗꯅꯕꯒꯤꯗꯃꯛ ꯀꯌꯥꯔꯛ ꯍꯟꯅ ꯍꯥꯏꯖꯈꯤ, ꯑꯗꯨꯕꯨ ꯋꯥꯐꯝ ꯑꯗꯨ ꯀꯣꯔꯠꯅ ꯇꯥꯕꯤꯈꯤꯗꯦ꯫ ꯀꯣꯔꯠꯀꯤ ꯗꯤꯁꯤꯖꯟ ꯑꯁꯤꯅ ꯚꯤꯛꯇꯤꯝ ꯐꯦꯃꯤꯂꯤꯁꯤꯡꯒꯤ ꯏꯃꯨꯡꯗ ꯑꯁꯣꯛꯄꯗ ꯊꯨꯝ ꯊꯥꯛꯄ ꯍꯥꯏꯕꯗꯨ ꯑꯣꯏꯈꯤ꯫ ꯋꯥꯔꯤ ꯑꯁꯤ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ? ꯀꯃꯦꯟꯠ ꯁꯦꯛꯁꯟꯗ ꯑꯗꯣꯝꯒꯤ ꯃꯣꯠꯁꯤꯡ ꯊꯝꯕꯤꯔꯝꯃꯨ꯫ ꯃꯤꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯀꯃꯦꯟꯠ, ꯁꯕꯁꯀ꯭ꯔꯥꯏꯕ ꯇꯧꯕꯤꯔꯝꯃꯨ꯫ ꯃꯊꯪꯗ ꯑꯅꯧꯕ ꯀꯦꯁ ꯑꯃ ꯑꯃꯨꯛ ꯄꯨꯗꯨꯅ ꯂꯥꯛꯆꯒꯦ꯫ ꯇꯥꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫